Masigi Makata Vasinda, Queen Ufangivasi, Maya Sumaki Mapagalina, Gari Dutundra Laki, Gari Tundra Somasam Lapa Matamada Mapana, Mahaki Machad Pidra, Mangdu Labagi Mong with Urba Matamda, Kadawra Hadrangi, Tobita Mayadi, Avi Wakal Kaletuna, Asomasum Laki Beni, Avini Mahaki the Mutamating Paki to Kaletuna Mahak, Wakaliam noise of a habitu waki, Maduragidi Mapana, Kang Hangila Paduda, Nangbu. Entrance exam to give Wakal Calibra had no part on Hangi. Madura Machan Petersu, Hypom Kandrapanina, Hoy Hydron Harry, Madura Nangina Maradi, Nangi entrance exam do, Nang Nitijana, my partner Pantokani has a Kanjabani, Nang like Quabusu, South Wonder Venida, not the Brani Hydra Machan P to the Unselatun Hangi, Wahi to Tarbomatam da Machan Petersu, Hoy Hibernatan Upali Kite. Madurigi Nomidang Matamda, Maya Sumhaki Hostel Adra. Avigi Wakal Kanjatuna Leremi, Tanjadri Kankangodana, Mahaki, Phone Duda, Avina Mrs. Tare, Nang Lakatra Hadrangi, Madra, Laglu Hadna Hamid Harami, Parana Lalimbakandala Hadna, Avina Mrs. Hali, Madra Ailag Hadna, Amu, Mayanamu Mona Mrs. Hanki, Mamalabidusu, Mahaki, Mamanabi, Mayagimato Duda, Lagna Gimatagum, Lagna Jeremy, Madrigidi, Mayasu Noal Pumatamda, Avi Unablaki. Marupsing, I did the same Angpa habit already. Han Tazaru Tafani, Adabuko and the Tazarki. I am most Betki site as Angladuna Resta Tauri. Sail Kursu, Tazin Tawi, Aduga, Min Karagi Matunda, Sail Fangi. I see Nike sneaker lay Tormani. Pashakara Wali, Aduga, I give a sharp Katabusu Wali Haduna Kankivani. Aduga, Pura Dawya Habito, already. I know most Becky Kanguda Bob Holdna. I get subscribers in the Sukana Bakara PB, Hyduna Harabumatam, the Maquina, I give promo code. Kangli once in Rabadi. Register the Matamda bonus oina 45,000 INR Fangani Hadun Harry. Masidanatana 250 free spin su Fangani Hadun Harry. Maramaduna Matamasi Akaknaba Oibana, Adongi Toramatabu Singer to Tadok Piratuna, Mosbeta my own Selasi, Aduga, I don't know Dawabiu. Mayam Nachinadanaba, Aina Company Sigi Matang the Karatamzagi. Mosbet Habasi game listening Galba side Amani Adusu, game story Makal Makal Yabi. Adom Adongi Fonda, Sanabiduna, Mapam Amadi Hector Pasha Pavangani. I saw Hamid the Tazaram the Adubo Kona. Sweet Bonanja, Mangarak Sanabada, Pauripani, Madudagi Matang Matang Sanare, Kaligumba Dom Adomi Selna, Sanabaki Rapasu, Mosbena Adomda Free Spin Pigani, Mosbeta Si Tazabaya Company Aduga, Gamer Cameron Nasu Sanari, Kaligumba Domna, Anova, Port Amatrai Toga Hypertaragadi, Masito View, Mosbeta Si 2009, the Horpani Maramaduna, Adom Subhavtaviro, Tok Taktinatre, Masigi Matakta Adongi, Mating Pangnava Support Service Lay, Adona Fonto, Kudima Kokani, Aduga, regular players Singidi, VIP manager Tamduna Adongi, a hen bonusing Pangangani, Tasen Harabada Mosbetasi, Anaiva Saini, Aduga Masi Hana, Tenerum Labati, Pagadabani, Masida, same Bapasha Pangbaya Aduga, branded items sing Amazon car power Pongni, Mosbetasi, Anaibini, Aduga, video, Silver Bamatunda Amu Isus Hanaduribani. Mayamda link hapcharamgi aduga special condition kharasu thamjage mayam punna sanarasi aduga kaya phawbungami habatusu share tobiro. Have a good game. Avina mongon hangi karigino nangna amula kani muhai amula oi muhai kamai toribano haidun hangi nangonda so yamna confusion chali bisa karigino langna gana kolau langna gana tuedana haidun hare adu yamna laibede bo haidun hare wahi du tarbo matamda maya so saurap tauna machi nangi di yamna lairamgani adubo engonda di yamna luba habadu wai Nangli Nang Pamjariba Pusi Mahinga to Hingibani, Nangi Pusi Mahinga to Mui Kudimakta Pangangani Hydro Canberra, Nangsu Agizaka Lega Kangadabani Hydro Hare, Wahidutar Bomatamda, Avina, Karino Nana Duyano Sauri Budu Hydro Hangi, Nang Nasai problem with the Hide with the Heta Sawili to Karigino Hydro Hangomatamda, Sawal Tabani Hydra, Mayana Mongon Komi, Young Wagi Mumanuna ISC, I have Polakaga, Ividi Makwedi ISC, Dr. Hendorabani Hydro Kalami Maramaduna. Agi mingasi thonringi mamangda Dr. Haiduna tapsan birami aduga agi chawma matamaduda agi mamangda stethoscope su thame aduga agi daw yariba haigidra yadaba haigidra aisu sangchenduna stethoscope te ta pairui yong akhogi yumda oiriba si anambana nupi oigana doctor nupa oigana engineer ngалтani haiduna hare madurigi mayana makha tare yong yamna farabani Sachin Tendulkar amasung Sania Mirza do aigi mungda polnam batargadi Amana Doctor Urungani, Aduga Amana, Engineer Uram Duribani. Mayagi Waham Singado Tajaba Matamda Avidi Somnakana Momonotuna Lejerami, Madin Mayanare, Agi Mungi missing a poundly passe, Peasant a Sibu Sabado Baduni, Adubu, Agi Manglandi, ISC Singaru Vasini. Adi Agikuta microphone paratuna Ishak Pasini and upon Zaribasi, Adubu. Agi Mumanuna poundly passe, Masi Lal Hapasu Haiman Biti Tokte.
ꯃꯔꯝꯗꯤ ꯃꯈꯣꯏꯒꯤꯁꯨ ꯑꯁꯥ ꯑꯃ ꯇꯧꯔꯤꯕꯅꯤ ꯑꯗꯨꯕꯨ ꯑꯩꯁꯨ ꯑꯩꯒꯤ ꯑꯁꯥ ꯑꯩꯒꯤ ꯃꯪꯂꯥꯟ ꯑꯁꯤ ꯍꯤꯡꯕꯒꯤ ꯍꯛꯇꯤ ꯂꯩꯕ ꯅꯠꯇꯕꯔꯅꯤ ꯍꯥꯏꯗꯨꯅ ꯍꯪꯉꯤ ꯃꯁꯤ ꯑꯩꯒꯤ ꯂꯥꯏꯕꯛꯅꯤ ꯍꯥꯏꯗꯨꯅ ꯈꯜꯂꯕꯅꯤ ꯑꯗꯨꯒ ꯃꯃꯥꯡꯉꯩꯒꯤ ꯄꯨꯟꯁꯤꯒ ꯍꯧꯖꯤꯛꯀꯗꯤ ꯌꯥꯝꯅ ꯈꯦꯠꯅꯔꯦ ꯃꯃꯥꯡꯉꯩꯒꯤ ꯃꯇꯝꯗꯗꯤ ꯑꯩ ꯑꯁꯤ ꯏꯊꯟꯗ ꯏꯔꯣꯝꯗꯣꯝ ꯌꯥꯝꯅ ꯋꯥꯖꯕꯅꯤ ꯑꯗꯨꯕꯨ ꯑꯩꯒꯤ ꯄ꯭ꯔꯣꯕ꯭ꯂꯦꯝꯁꯤꯡ ꯑꯁꯤ ꯍꯧꯖꯤꯛꯇꯤ ꯅꯪꯉꯣꯟꯗ ꯁꯤꯌꯔ ꯇꯧꯕ ꯉꯝꯖꯔꯕꯅꯤ ꯃꯁꯤꯅ ꯑꯩꯒꯤ ꯑꯄꯦꯟꯕꯗꯣ ꯑꯣꯏꯔꯒꯦ ꯅꯪꯒ ꯑꯩꯒꯁꯦ ꯃꯔꯤ ꯑꯃꯠꯇꯗꯤ ꯂꯩꯇꯦ ꯌꯥꯔꯦꯗ ꯃꯁꯤ ꯋꯥꯁꯦ ꯇꯣꯛꯑꯁꯤ ꯍꯥꯏꯗꯨꯅ ꯃꯌꯥꯅ ꯍꯥꯏꯔꯛꯏ ꯋꯥꯍꯩꯗꯨ ꯇꯥꯔꯕ ꯃꯇꯝꯗ ꯑꯚꯤꯅ ꯑꯩꯈꯣꯏꯅꯤ ꯃꯐꯝ ꯑꯃꯗ ꯆꯠꯂꯨꯁꯤ ꯍꯥꯏꯗꯨꯅ ꯃꯌꯥꯕꯨ ꯄꯨꯗꯨꯅ ꯂꯥꯛꯈꯤ ꯃꯐꯝ ꯑꯗꯨ ꯑꯇꯩ ꯑꯃꯠꯇ ꯅꯠꯇꯦ ꯊꯥꯏꯅ ꯃꯃꯥꯡꯒꯤ ꯃꯇꯝꯗ ꯃꯍꯥꯛꯅ ꯑꯉꯥꯡ ꯑꯣꯏꯔꯤꯉꯩ ꯃꯇꯝꯗ ꯃꯃꯥꯒꯤ ꯂꯩꯔꯣꯟ ꯆꯟꯈꯤꯕ ꯖꯒꯥ ꯑꯗꯨꯗꯅꯤ ꯃꯐꯝ ꯑꯗꯨꯗ ꯃꯍꯥꯛꯅ ꯃꯌꯥꯕꯨ ꯄꯨꯗꯨꯅ ꯂꯥꯛꯏ ꯃꯍꯥꯛ ꯑꯁꯤ ꯀꯅꯥꯅꯣ ꯍꯥꯏꯗꯨꯅ ꯃꯌꯥꯅ ꯍꯪꯉꯤ ꯑꯩꯒꯤ ꯏꯃꯥꯅꯤ ꯍꯥꯏꯗꯨꯅ ꯑꯚꯤꯅ ꯃꯌꯥꯗ ꯈꯨꯝꯖꯩ ꯃꯗꯨꯒꯤꯗꯤ ꯑꯚꯤꯅ ꯃꯌꯥꯅ ꯃꯈꯥ ꯇꯥꯔꯛꯏ ꯌꯦꯡꯉꯨ ꯃꯌꯥ ꯑꯩꯅꯅꯦ ꯆꯍꯤ 3 ꯐꯥꯔꯛꯄ ꯑꯗꯨꯀꯥꯟꯗ ꯑꯩꯒꯤ ꯏꯃꯥꯁꯦ ꯂꯩꯈꯤꯗ꯭ꯔꯦ ꯃꯇꯝ ꯑꯗꯨꯗ ꯁꯤꯕ ꯍꯥꯏꯕꯁꯦ ꯀꯔꯤꯅꯣ ꯍꯥꯏꯕꯁꯦ ꯑꯩꯁꯨ ꯈꯪꯈꯤꯗꯦ ꯑꯩꯅ ꯑꯉꯥꯡ ꯑꯣꯏꯔꯤꯉꯩ ꯃꯇꯝꯗ ꯈꯟꯈꯤꯕꯁꯦ ꯌꯥꯝꯅ ꯀꯞꯄ ꯇꯥꯔꯒꯗꯤ ꯑꯩꯒꯤ ꯏꯃꯥ ꯑꯁꯤ ꯑꯃꯨꯛ ꯍꯟꯅ ꯍꯜꯂꯛꯀꯅꯤ ꯍꯥꯏꯗꯨꯅ ꯈꯟꯈꯤꯕꯅꯤ ꯃꯔꯝ ꯑꯗꯨꯅ ꯑꯩ ꯃꯐꯝ ꯑꯁꯤꯗ ꯂꯥꯛꯇꯨꯅ ꯍꯟꯖꯤꯟ ꯍꯟꯖꯤꯟꯅ ꯀꯞꯈꯤ ꯌꯦꯡꯉꯨ ꯃꯇꯝ ꯑꯗꯨꯗ ꯑꯩꯒꯤꯅꯤ ꯍꯥꯏꯗꯨꯅ ꯃꯔꯨꯞ ꯑꯃ ꯂꯩ ꯃꯍꯥꯛꯀꯤ ꯃꯃꯤꯡ ꯑꯁꯤꯅ ꯕꯥꯁꯨ ꯀꯧꯏ ꯃꯍꯥꯛ ꯑꯁꯤꯁꯨ ꯑꯉꯥꯡ ꯌꯥꯝꯅ ꯑꯣꯏꯔꯤ ꯃꯇꯝ ꯑꯗꯨꯗ ꯃꯤ ꯑꯃꯒꯤ ꯑꯋꯥꯕ ꯑꯁꯤ ꯀꯔꯤꯅꯣ ꯍꯥꯏꯕꯁꯤ ꯈꯪꯗꯦ ꯑꯗꯨꯒ ꯃꯤ ꯑꯃꯕꯨ ꯃꯇꯧ ꯀꯔꯝꯅ ꯊꯦꯝꯒꯅꯤ ꯍꯥꯏꯕꯁꯤꯁꯨ ꯃꯍꯥꯛ ꯈꯪꯗꯕꯅꯤ ꯑꯩꯅ ꯏꯃꯥꯒꯤꯗꯃꯛꯇ ꯈꯟꯗꯨꯅ ꯌꯥꯝꯅ ꯋꯥꯖꯈꯤꯕ ꯃꯇꯝ ꯑꯗꯨꯗ ꯏꯁꯣꯔꯅ ꯃꯍꯥꯛꯄꯨ ꯑꯩꯒꯤꯗꯃꯛꯇ ꯑꯦꯟꯖꯦꯜ ꯑꯃꯒꯨꯝꯅ ꯊꯥꯔꯛꯈꯤꯕꯅꯤ ꯃꯍꯥꯛꯅ ꯑꯩꯕꯨ ꯑꯩꯒꯤ ꯑꯋꯥꯕꯁꯤꯗꯒꯤ ꯄꯨꯊꯣꯛꯇꯨꯅ ꯆꯠꯄꯤꯈꯤ ꯑꯩꯅꯗꯤ ꯑꯩꯒꯤ ꯑꯋꯥꯕꯁꯤꯗꯒꯤ ꯅꯥꯟꯊꯣꯔꯛꯄ ꯉꯝꯃꯣꯏ ꯍꯥꯏꯗꯨꯅ ꯈꯟꯈꯤ ꯑꯗꯨꯕꯨ ꯃꯇꯧ ꯀꯔꯝꯅ ꯑꯩꯁꯨ ꯑꯋꯥꯕꯁꯤꯗꯒꯤ ꯅꯥꯟꯊꯣꯔꯛꯈꯤꯕꯅꯣ ꯍꯥꯏꯕꯁꯤꯃꯗꯤ ꯈꯪꯍꯧꯗ꯭ꯔꯦ ꯏꯈꯪ ꯈꯪꯍꯧꯗꯅ ꯑꯗꯨꯃꯛ ꯏꯃꯥꯒꯤ ꯑꯋꯥꯕꯗꯣ ꯀꯥꯎꯈꯤꯕ ꯍꯥꯏꯕꯗꯨ ꯑꯣꯏꯈꯤ ꯌꯦꯡꯉꯨ ꯑꯩꯒꯤ ꯄꯨꯟꯁꯤꯗ ꯑꯋꯥꯕ ꯊꯦꯡꯅꯔꯨꯕ ꯃꯌꯥꯝꯁꯤꯡ ꯑꯁꯤ ꯃꯁꯤꯒꯤ ꯊꯧꯗꯣꯛ ꯑꯁꯤꯒ ꯌꯦꯡꯅꯔꯨꯕ ꯃꯇꯝꯗꯗꯤ ꯌꯥꯝꯅ ꯂꯥꯏꯕ ꯊꯧꯗꯣꯛ ꯍꯥꯏꯕꯗꯨ ꯑꯣꯏꯔꯦ ꯍꯥꯏꯕꯗꯤ ꯑꯇꯩ ꯊꯧꯗꯣꯛ ꯑꯁꯤꯗꯤ ꯀꯩꯁꯨ ꯂꯩꯇꯕ ꯊꯧꯗꯣꯛ ꯑꯗꯨꯅꯤ ꯅꯪꯁꯨ ꯆꯞ ꯃꯥꯟꯅꯩ ꯃꯁꯤꯒ ꯅꯪꯅ ꯗꯣꯛꯇꯔ ꯑꯣꯏꯔꯦ ꯍꯥꯏꯗꯨꯅ ꯄꯨꯡ 20 ꯊꯕꯛ ꯇꯧ ꯍꯥꯏꯕ ꯅꯠꯇꯦ ꯊꯕꯛ ꯇꯧꯕ ꯃꯇꯝꯗ ꯄꯨꯡ 9 ꯑꯃ ꯀꯥꯏꯊꯣꯛ ꯑꯔꯦꯝꯕ ꯃꯇꯝ ꯑꯗꯨꯅ ꯅꯪꯒꯤ ꯄꯥꯝꯖꯔꯤꯕ ꯅꯪꯒꯤ ꯏꯁꯩ ꯑꯗꯨ ꯁꯛꯄ ꯌꯥꯏꯅ ꯀꯩꯁꯨ ꯀꯥꯏꯗꯦꯅ ꯃꯦꯅꯦꯖꯃꯦꯟ ꯇꯧꯔꯒ ꯂꯣꯏꯔꯦ ꯇꯥꯏꯝ ꯃꯦꯅꯦꯖ ꯐꯖꯅ ꯇꯧꯔꯒ ꯅꯪꯒꯤ ꯗꯣꯛꯇꯔ ꯑꯣꯏꯐꯝ ꯊꯣꯛꯄꯗꯨꯁꯨ ꯑꯣꯏꯌꯨ ꯑꯗꯨꯒ ꯅꯪꯒꯤ ꯁꯤꯡꯒꯔ ꯑꯣꯏꯐꯝ ꯊꯣꯛꯄꯗꯨꯁꯨ ꯑꯗꯨꯃꯛ ꯑꯣꯏꯌꯨ ꯀꯩꯁꯨ ꯀꯥꯏꯗꯦ ꯍꯥꯏꯗꯨꯅ ꯍꯥꯏꯔꯛꯏ ꯃꯤꯑꯣꯏꯕ ꯍꯥꯏꯕꯁꯦ ꯃꯁꯥꯅ ꯃꯁꯥꯕꯨ ꯅꯨꯡꯁꯤꯖꯒꯗꯕꯅꯤ ꯀꯔꯤꯒꯨꯝꯕ ꯑꯩꯈꯣꯏꯅ ꯏꯁꯥꯕꯨ ꯅꯨꯡꯁꯤꯕ ꯉꯝꯖꯗꯕ ꯇꯥꯔꯒꯗꯤ ꯃꯤꯑꯣꯏꯕ ꯑꯇꯣꯞꯄ ꯀꯅꯥꯅꯕꯨ ꯑꯩꯈꯣꯏꯗ ꯅꯨꯡꯁꯤꯕꯤꯗꯣꯔꯤꯕꯅꯣꯅꯦ ꯑꯗꯨꯒ ꯃꯍꯥꯛꯅ ꯑꯃꯨꯛ ꯐꯥꯒꯤ ꯇꯧꯗꯨꯅ ꯍꯥꯏꯔꯛꯏ ꯃꯤꯑꯣꯏ ꯈꯨꯗꯤꯡꯃꯛ ꯑꯁꯦ ꯁꯆꯤꯟ ꯑꯃꯁꯨꯡ ꯁꯥꯅꯤꯌꯥꯗꯧꯅ ꯃꯔꯥꯏꯕꯛ ꯐꯕ ꯑꯃꯁꯨꯡ ꯇꯦꯂꯦꯟꯇꯦꯗ ꯑꯣꯏꯕꯗꯤ ꯑꯣꯏꯔꯝꯃꯣꯏ ꯅꯪꯁꯨ ꯑꯃꯨꯛꯇꯪꯗꯤ ꯏꯁꯩ ꯁꯛꯑꯒ ꯌꯦꯡꯉꯣ ꯑꯗꯨꯒ ꯅꯪꯒꯤ ꯏꯁꯩ ꯑꯗꯨ ꯁꯨꯔ ꯌꯥꯎꯕ꯭ꯔꯥ ꯅꯠꯇ꯭ꯔꯒꯅ ꯁꯨꯔ ꯌꯥꯎꯗꯕ꯭ꯔꯥ ꯍꯥꯏꯕꯗꯣ ꯑꯗꯨꯃꯛ ꯈꯪꯖꯔꯛꯀꯅꯤ ꯍꯥꯏꯗꯨꯅ ꯍꯥꯏꯔꯛꯏ ꯋꯥꯍꯩꯗꯨ ꯇꯥꯔꯨꯕ ꯃꯇꯝꯗ ꯃꯌꯥꯁꯨ ꯌꯥꯝꯅ ꯁꯥꯎꯔꯞ ꯇꯧꯔꯗꯨꯅ ꯅꯪꯅ ꯈꯜꯂꯤꯕꯁꯤ ꯀꯩꯅꯣ ꯑꯩꯅ ꯏꯁꯩ ꯁꯛꯄꯁꯤꯕꯨ ꯌꯥꯝꯅ ꯐꯖꯗꯕꯒꯤ ꯇꯥꯏꯞꯅꯤꯅꯦ ꯅꯪꯅ ꯈꯜꯂꯤꯕꯁꯦ ꯑꯩꯅ ꯕꯥꯠꯔꯨꯝꯗꯒ ꯁꯛꯄꯁꯤꯗꯤ ꯌꯥꯝꯅ ꯐꯖꯈ꯭ꯔꯖꯥꯠꯅꯤ ꯍꯥꯏꯗꯨꯅ ꯍꯥꯏꯔꯛꯏ ꯋꯥꯍꯩꯗꯨ ꯇꯥꯔꯨꯕ ꯃꯇꯝꯗ ꯑꯚꯤꯅ ꯃꯉꯣꯟꯗ ꯑꯃꯨꯛ ꯂꯛꯅꯔꯗꯨꯅ ꯍꯥꯏꯔꯛꯏ ꯑꯗꯨ ꯑꯣꯏꯇꯥꯔꯒꯗꯤ ꯅꯪꯒꯤ ꯏꯁꯩ ꯑꯁꯤ ꯇꯥꯒꯦ ꯍꯥꯏꯕ ꯇꯥꯔꯒꯗꯤ ꯅꯪꯒꯤ ꯕꯥꯠꯔꯨꯝꯗ ꯑꯣꯗꯤꯌꯦꯟꯁ ꯑꯣꯏꯅ ꯐꯝꯕ ꯇꯥꯕꯅꯤꯅꯦ ꯍꯥꯏꯗꯨꯅ ꯍꯥꯏꯔꯛꯏ ꯋꯥꯍꯩꯗꯨ ꯇꯥꯔꯨꯕ ꯃꯇꯝꯗ ꯃꯌꯥꯁꯨ ꯍꯥꯏꯔꯞ ꯏꯀꯥꯏꯔꯞ ꯇꯧꯖꯔꯝꯃꯤ ꯃꯇꯧ ꯑꯁꯨꯝꯅ ꯃꯌꯥ ꯑꯃꯁꯨꯡ ꯑꯚꯤ ꯇꯠꯇꯅ ꯃꯈꯣꯏ ꯑꯚꯤꯒꯤ ꯄ꯭ꯔꯦꯛꯇꯤꯁ ꯇꯧꯐꯝ ꯖꯒꯥꯗꯨꯗ ꯂꯥꯛꯇꯨꯅ ꯄ꯭ꯔꯦꯛꯇꯤꯁ ꯇꯧꯏ ꯃꯇꯧ ꯑꯁꯨꯝꯅ ꯑꯚꯤ ꯑꯃꯁꯨꯡ ꯃꯌꯥ ꯑꯁꯤ ꯑꯁꯨꯝ ꯂꯣꯏꯅꯔꯛꯄꯗꯒꯤ ꯃꯈꯣꯏ ꯑꯅꯤꯁꯤ ꯌꯥꯝꯅ ꯂꯨꯅ ꯇꯤꯟꯅꯔꯛꯄ ꯃꯔꯨꯞ ꯍꯥꯏꯕꯗꯨ ꯑꯣꯏꯈꯤ ꯅꯣꯡꯃꯗꯤ ꯃꯌꯥꯁꯨ ꯑꯚꯤ ꯎꯅꯕ ꯆꯠꯄꯒꯤꯗꯃꯛꯇ ꯁꯦꯝ ꯁꯥꯗꯨꯅ ꯀꯦꯗꯨꯅ ꯂꯩꯔꯤꯉꯩ ꯇꯟꯖꯥꯗꯨꯗ ꯃꯍꯥꯛꯀꯤ ꯃꯃꯥꯟꯅꯕꯤꯗꯨꯅ ꯍꯥꯏꯔꯛꯏ ꯃꯁꯤꯔꯥ ꯅꯨꯡꯁꯤꯕ ꯍꯥꯏꯔꯤꯕꯁꯦ ꯍꯥꯏꯗꯨꯅ ꯍꯥꯏꯔꯛꯏ ꯋꯥꯍꯩꯗꯨ ꯇꯥꯔꯨꯕ ꯃꯇꯝꯗ ꯃꯌꯥꯁꯨ ꯀꯔꯤꯁꯨ ꯊꯧꯁꯥꯗꯅ ꯍꯥꯏꯔꯛꯏ ꯃꯗꯨꯒꯤ ꯋꯥ ꯅꯠꯇꯦꯗ ꯑꯩꯈꯣꯏ ꯑꯅꯤꯁꯤ ꯆꯨꯝꯅꯗꯒꯤ ꯌꯥꯝꯅ ꯂꯨꯅ ꯇꯤꯟꯅꯕ ꯃꯔꯨꯞ ꯍꯥꯏꯕꯗꯨꯅꯤ ꯍꯥꯏꯗꯨꯅ ꯍꯥꯏꯔꯛꯏ ꯃꯗꯨꯒꯤ ꯃꯃꯥꯟꯅꯕꯤꯗꯨꯅ ꯑꯃꯨꯛ ꯍꯥꯏꯔꯛꯂꯤꯕꯁꯤ ꯅꯈꯣꯏ ꯑꯅꯤꯁꯤ ꯑꯁꯨꯛ ꯌꯥꯝꯅ ꯅꯛꯁꯟꯅꯗꯨꯅ ꯂꯩꯔꯦ ꯑꯗꯨꯒ ꯃꯁꯤꯕꯨ ꯅꯨꯡꯁꯤꯕ ꯅꯠꯇꯦ ꯍꯥꯏꯗꯨꯅ ꯀꯔꯝꯅ ꯍꯥꯏꯗꯣꯔꯤꯕꯅꯣ ꯍꯥꯏꯗꯨꯅ ꯍꯪꯉꯤ ꯃꯗꯨꯒꯤ ꯃꯃꯥꯟꯅꯕꯤꯗꯨꯅ ꯍꯥꯏꯔꯛꯏ ꯀꯔꯤꯒꯨꯝꯕ ꯃꯍꯥꯛꯅ ꯅꯉꯣꯟꯗ ꯄ꯭ꯔꯄꯣꯁ ꯇꯧꯔꯛ ꯇꯥꯔꯒꯗꯤ ꯀꯝꯗꯧꯕ ꯃꯗꯨꯗ ꯃꯌꯥꯅ ꯌꯥꯝꯅ ꯃꯑꯣꯡ ꯍꯥꯠꯇꯅ ꯍꯥꯏꯔꯛꯏ ꯃꯥꯗꯤ ꯑꯗꯨꯒꯨꯝꯅ ꯇꯧꯔꯛꯑꯣꯏꯗ ꯌꯥꯝꯅ ꯆꯝꯕ ꯃꯤꯅꯤ ꯃꯍꯥꯛꯇꯤ ꯌꯥꯝꯅ ꯁꯤꯡꯕ ꯃꯤꯅꯤ ꯃꯗꯨꯒꯨꯝꯅ ꯇꯧꯒꯗꯕ ꯆꯒꯠꯀꯤ ꯃꯤꯗꯤ ꯅꯠꯇꯦ ꯍꯥꯏꯗꯨꯅ ꯍꯥꯏꯔꯛꯏ ꯑꯁꯨꯝ ꯇꯧꯗꯨꯅ ꯃꯇꯝꯅ ꯑꯁꯨꯝ ꯍꯧꯈꯤ ꯃꯈꯣꯏꯁꯨ ꯇꯠꯇꯅ ꯄ꯭ꯔꯦꯛꯇꯤꯁ ꯇꯧꯏ ꯍꯥꯏꯕꯗꯤ ꯃꯌꯥꯅ ꯏꯁꯩ ꯁꯛꯏ ꯑꯃꯁꯨꯡ ꯑꯚꯤꯅ ꯃꯍꯥꯛꯀꯤ ꯕꯦꯟꯁꯤꯡ ꯑꯗꯨꯒ ꯂꯣꯏꯅꯅ ꯃꯍꯥꯛꯀꯤꯗꯃꯛꯇ ꯇꯥꯟ ꯊꯥꯗꯨꯅ ꯂꯩꯈꯤ ꯇꯁꯦꯡꯅ ꯍꯥꯏꯕ ꯃꯇꯝꯗ ꯃꯌꯥ ꯑꯁꯤ ꯍꯧꯖꯤꯛꯇꯤ ꯃꯈꯣꯏꯒꯤ ꯕꯦꯟ ꯑꯗꯨꯒꯤ ꯁꯔꯨꯛ ꯑꯃ ꯑꯣꯏꯔꯦ ꯍꯥꯏꯗꯨꯅ ꯃꯈꯣꯏ ꯄꯨꯝꯅꯃꯛꯅ ꯈꯟꯖꯈꯤ ꯃꯗꯨꯗꯒꯤꯗꯤ ꯑꯚꯤꯅ ꯃꯍꯥꯛꯀꯤ ꯃꯔꯨꯞ ꯕꯥꯁꯨꯗ ꯐꯣꯟ ꯇꯧꯗꯨꯅ ꯑꯩꯅ ꯈꯪꯅꯩ ꯍꯥꯏꯕ ꯅꯨꯄꯤꯗꯣ ꯉꯁꯤꯗꯤ ꯑꯩ ꯃꯉꯣꯟꯗ ꯅꯨꯡꯁꯤꯔꯨꯕ ꯍꯥꯏꯕꯗꯨ ꯑꯣꯏꯔꯦ ꯃꯁꯤꯒꯤ ꯋꯥꯐꯝ ꯑꯁꯤ ꯑꯩ ꯅꯉꯣꯟꯗ ꯍꯥꯏꯒꯦ ꯇꯧꯕꯅꯤ ꯍꯥꯏꯗꯨꯅ ꯍꯥꯏꯔꯛꯏ ꯇꯁꯦꯡꯅ ꯍꯥꯏꯕ ꯃꯇꯝꯗ ꯋꯥꯐꯝ ꯈꯨꯗꯤꯡꯃꯛ ꯑꯁꯤ ꯍꯥꯏꯕꯗꯤ ꯑꯚꯤꯅ ꯇꯧꯔꯤꯕ ꯊꯕꯛ ꯈꯨꯗꯤꯡꯃꯛ ꯑꯁꯤ ꯋꯥꯁꯨꯗ ꯈꯪꯍꯜꯂꯤ ꯑꯃꯁꯨꯡ ꯋꯥꯁꯨꯅ ꯇꯧꯔꯤꯕ ꯊꯕꯛ ꯈꯨꯗꯤꯡꯃꯛꯁꯨ ꯑꯚꯤꯗ ꯈꯪꯍꯜꯂꯤ ꯃꯗꯨꯒꯤꯗꯤ ꯃꯈꯣꯏ ꯑꯅꯤ ꯑꯁꯤ ꯑꯁꯨꯝ ꯂꯣꯏꯅꯔꯛꯄꯗꯒꯤ ꯌꯥꯝꯅ ꯀ꯭ꯂꯣꯖ ꯑꯣꯏꯁꯤꯜꯂꯛꯄ ꯍꯥꯏꯕꯗꯨ ꯑꯣꯏꯔꯛꯏ ꯃꯇꯧ ꯑꯁꯨꯝꯅ ꯅꯣꯡꯃꯗꯤ ꯑꯚꯤꯅ ꯕꯤꯌꯔ ꯊꯛꯇꯨꯅ ꯂꯩꯔꯤꯉꯩ ꯇꯟꯖꯥꯗꯨꯗ ꯃꯌꯥꯁꯨ ꯑꯚꯤꯒꯤ ꯃꯅꯥꯛꯇ ꯆꯪꯉꯛꯏ ꯑꯗꯨꯒ ꯋꯥꯐꯝ ꯑꯃꯇꯪ ꯍꯪꯒꯦꯅ ꯍꯥꯏꯗꯨꯅ ꯍꯥꯏꯔꯛꯏ ꯃꯗꯨꯗ ꯑꯚꯤꯁꯨ ꯌꯥꯝꯅ ꯆꯝꯅ ꯕꯤꯌꯔ ꯋꯤꯠ ꯑꯚꯤ ꯇꯧꯒꯦ ꯍꯥꯏꯔꯤꯕ꯭ꯔꯥ ꯍꯥꯏꯗꯨꯅ ꯀꯣꯐꯤ ꯋꯤꯠ ꯀꯔꯤꯡꯒꯤ ꯇꯥꯏꯞꯇ ꯃꯍꯥꯛꯅ ꯍꯥꯏꯔꯛꯈꯤ ꯃꯗꯨꯒꯤ ꯃꯌꯥꯅ ꯃꯉꯣꯟꯗ ꯍꯪꯂꯛꯂꯤꯕ ꯑꯁꯤ ꯅꯪꯒꯤ ꯃꯔꯨꯞꯁꯤꯡꯗ ꯅꯪꯅ ꯈ꯭ꯋꯥꯏꯗꯒꯤ ꯄꯥꯝꯖꯗꯕ ꯃꯑꯣꯡ ꯑꯁꯤ ꯀꯔꯤꯅꯣ ꯍꯥꯏꯗꯨꯅ ꯍꯪꯉꯤ
ꯃꯗꯨꯗ ꯑꯕꯤꯅ ꯍꯥꯏꯔꯛꯂꯤꯕ ꯑꯁꯤ ꯑꯩꯒꯤ ꯃꯔꯨꯞꯁꯤꯡꯒ ꯌꯨ ꯊꯛꯃꯤꯟꯅꯕ ꯃꯇꯝꯗꯅꯦ ꯑꯩꯅ ꯌꯨ ꯑꯁꯤ ꯊꯛꯍꯧꯗ꯭ꯔꯕ ꯑꯗꯨꯒ ꯃꯈꯣꯏꯅ ꯈꯥꯏꯖꯤꯜꯂꯛꯄ ꯑꯗꯨꯅꯤ ꯃꯗꯨꯒꯤꯗꯤ ꯑꯗꯨ ꯑꯣꯏꯇꯥꯔꯒꯗꯤ ꯅꯪꯒꯤ ꯑꯣꯏꯅꯗꯤ ꯀꯔꯤꯅꯣ ꯍꯥꯏꯗꯨꯅ ꯍꯪꯉꯤ ꯃꯗꯨꯗ ꯑꯩꯅ ꯌꯨ ꯊꯛꯂꯒ ꯃꯈꯣꯏꯅ ꯌꯨ ꯊꯛꯇꯕ ꯑꯁꯤꯅꯤ ꯍꯥꯏꯗꯨꯅ ꯑꯃꯨꯛ ꯍꯥꯏꯔꯛꯏ ꯃꯗꯨꯒꯤ ꯃꯌꯥꯝꯅ ꯃꯈꯥ ꯇꯥꯔꯛꯏ ꯐ꯭ꯔꯦꯟ ꯑꯃꯁꯨꯡ ꯕꯦꯁ ꯐ꯭ꯔꯦꯟ ꯑꯁꯤꯗ ꯈꯦꯠꯅꯔꯤꯕꯁꯤ ꯀꯔꯤꯅꯣ ꯃꯗꯨꯗ ꯑꯕꯤꯅ ꯍꯥꯏꯔꯛꯏ ꯐ꯭ꯔꯦꯟ ꯍꯥꯏꯇꯥꯔꯒꯗꯤ ꯑꯩꯒꯤ ꯃꯃꯥꯡꯊꯛꯀꯤ ꯄꯨꯟꯁꯤ ꯋꯥꯔꯤꯁꯤ ꯈꯪꯉꯤ ꯑꯗꯨꯒ ꯕꯦꯁ ꯐ꯭ꯔꯦꯟ ꯍꯥꯏꯇꯥꯔꯒꯗꯤ ꯑꯩꯒꯤ ꯄꯨꯟꯁꯤ ꯋꯥꯔꯤ ꯑꯗꯨꯗ ꯃꯈꯣꯏꯁꯨ ꯌꯥꯎꯔꯤ ꯀꯔꯤꯒꯨꯝꯕ ꯑꯩꯈꯣꯏꯅ ꯍꯣꯁꯄꯤꯇꯥꯜꯗ ꯂꯩꯀꯠꯅꯗꯨꯅ ꯂꯩꯕ ꯇꯥꯔꯒꯗꯤ ꯑꯩꯒꯤ ꯃꯔꯨꯞꯁꯤꯡ ꯑꯗꯨꯅꯗꯤ ꯑꯩꯉꯣꯟꯗ ꯅꯪꯒꯤ ꯍꯛꯆꯥꯡ ꯑꯗꯨ ꯀꯝꯗꯧꯔꯤ ꯍꯥꯏꯗꯨꯅ ꯍꯪꯉꯛꯀꯅꯤ ꯑꯗꯨꯕꯨ ꯕꯦꯁ ꯐ꯭ꯔꯦꯟꯅꯗꯤ ꯃꯐꯝ ꯑꯗꯨꯗ ꯂꯩꯔꯤꯕ ꯅꯔꯁꯁꯤꯡ ꯑꯗꯨꯕꯨ ꯀꯝꯗꯧꯒꯦ ꯍꯥꯏꯗꯨꯅ ꯍꯪꯉꯛꯀꯅꯤ ꯅꯪ ꯑꯁꯤꯗꯤ ꯌꯥꯝꯅ ꯐꯣꯝꯗ ꯂꯩꯕ ꯃꯥꯜꯂꯤꯅꯤ ꯍꯥꯏꯗꯨꯅ ꯃꯌꯥꯅ ꯃꯉꯣꯟꯗ ꯑꯃꯨꯛ ꯍꯥꯏꯔꯛꯈꯤ ꯃꯗꯨꯗ ꯃꯁꯤꯗꯤ ꯕꯤꯌꯔꯅ ꯇꯧꯍꯟꯕꯅꯤꯗ ꯍꯥꯏꯗꯨꯅ ꯈꯨꯝꯖꯩ ꯃꯗꯨꯒꯤꯗꯤ ꯃꯌꯥꯅ ꯑꯃꯨꯛ ꯍꯥꯏꯔꯛꯏ ꯃꯔꯨꯞ ꯑꯃꯁꯨꯡ ꯅꯨꯡꯁꯤꯅꯕꯗ ꯈꯦꯠꯅꯔꯤꯕꯁꯤ ꯀꯔꯤꯅꯣ ꯍꯥꯏꯗꯨꯅ ꯍꯪꯉꯛꯏ ꯑꯁꯦꯡꯕ ꯃꯔꯨꯞ ꯍꯥꯏꯇꯥꯔꯒꯗꯤ ꯑꯩꯒꯤ ꯄꯨꯟꯁꯤꯗ ꯃꯈꯣꯏꯅ ꯃꯇꯝ ꯆꯨꯞꯄꯗ ꯁꯄꯣꯔꯠ ꯇꯧꯗꯨꯅ ꯂꯥꯛꯇꯣꯔꯤꯕꯅꯤ ꯑꯗꯨꯒ ꯑꯁꯦꯡꯕ ꯅꯨꯡꯁꯤꯕ ꯍꯥꯏꯇꯥꯔꯒꯗꯤ ꯃꯍꯥꯛ ꯌꯥꯎꯗꯅ ꯍꯤꯡꯕ ꯉꯝꯗꯕ ꯑꯗꯨꯕꯨꯅꯤ ꯋꯥꯐꯝ ꯑꯗꯨ ꯇꯥꯔꯨꯕ ꯃꯇꯝꯗ ꯃꯌꯥꯁꯨ ꯈꯕꯨꯛ ꯆꯥꯛꯈꯤ ꯃꯗꯨꯒꯤꯗꯤ ꯃꯌꯥꯅ ꯀꯔꯤꯒꯨꯝꯕ ꯑꯃꯃꯨꯛ ꯍꯪꯉꯛꯏ ꯅꯪꯅ ꯅꯨꯡꯁꯤꯖꯔꯤꯕ ꯃꯤꯁꯛ ꯑꯗꯨꯗꯒꯤ ꯅꯪꯅ ꯑꯦꯛꯁꯄꯦꯛ ꯇꯧꯗꯣꯔꯤꯕꯁꯤ ꯀꯔꯤꯅꯣ ꯍꯥꯏꯗꯨꯅ ꯍꯪꯉꯤ ꯃꯗꯨꯒꯤꯗꯤ ꯑꯕꯤꯅ ꯀꯞꯄꯅꯤ ꯍꯥꯏꯗꯨꯅ ꯍꯥꯏꯔꯛꯏ ꯋꯥꯍꯩꯗꯨ ꯇꯥꯔꯨꯕ ꯃꯇꯝꯗ ꯃꯌꯥꯗꯤ ꯌꯥꯝꯅ ꯉꯛꯆꯕ ꯍꯥꯏꯕꯗꯨ ꯑꯣꯏꯈꯤ ꯀꯔꯤꯒꯤꯅꯣ ꯅꯪꯅ ꯀꯞꯄ ꯍꯥꯏꯔꯤꯕꯗꯤ ꯍꯥꯏꯗꯨꯅ ꯍꯪꯉꯤ ꯃꯗꯨꯗ ꯑꯕꯤꯅ ꯍꯥꯏꯔꯛꯏ ꯑꯩꯈꯣꯏꯅꯅꯦ ꯃꯤꯑꯣꯏꯕꯁꯤꯡꯒ ꯊꯦꯡꯅꯕ ꯃꯇꯝꯗ ꯃꯤ ꯑꯇꯣꯞꯄꯒ ꯊꯦꯡꯅꯕ ꯃꯇꯝꯗ ꯃꯈꯣꯏꯅ ꯑꯩꯈꯣꯏꯗ ꯁꯥꯎꯔꯛꯄ ꯌꯥꯏ ꯍꯔꯥꯎꯕ ꯌꯥꯏ ꯑꯃꯁꯨꯡ ꯅꯣꯛꯍꯜꯂꯛꯄ ꯌꯥꯏ ꯑꯗꯨꯕꯨ ꯃꯈꯣꯏꯅ ꯇꯧꯔꯤꯕ ꯑꯗꯨꯗꯤ ꯑꯦꯛꯇꯤꯡ ꯉꯥꯛꯇꯅꯤ ꯑꯗꯨꯕꯨ ꯀꯞꯄ ꯍꯥꯏꯕꯁꯤꯗꯤ ꯊꯃꯣꯏꯗꯒꯤ ꯊꯣꯛꯂꯛꯄ ꯋꯥꯐꯝꯅꯤ ꯃꯤ ꯑꯃꯒꯤ ꯃꯃꯥꯡꯗ ꯍꯦꯛꯇ ꯀꯞꯁꯟꯅꯕꯁꯤꯗꯤ ꯀꯅꯥꯝꯇꯅ ꯀꯞꯁꯟꯅꯗꯕꯅꯤ ꯑꯗꯨꯒ ꯀꯅꯥꯒꯨꯝꯕ ꯃꯤꯁꯛ ꯑꯃꯅ ꯑꯩꯒꯤꯗꯃꯛꯇ ꯀꯞꯄꯤꯕ ꯇꯥꯔꯒꯗꯤ ꯃꯍꯥꯛꯅ ꯑꯩꯁꯦ ꯇꯁꯦꯡꯅ ꯅꯨꯡꯁꯤꯔꯕꯅꯤ ꯍꯥꯏꯕꯁꯤꯃꯗꯤ ꯑꯩꯈꯣꯏꯅ ꯈꯪꯕ ꯉꯝꯃꯤ ꯑꯗꯨꯒ ꯀꯅꯥꯒꯨꯝꯕ ꯑꯃꯅ ꯀꯅꯥꯒꯨꯝꯕ ꯑꯃꯒꯤꯗꯃꯛꯇ ꯀꯞꯄꯤꯕ ꯇꯥꯔꯒꯗꯤ ꯃꯍꯥꯛꯅꯅꯦ ꯁꯪꯁꯥꯔꯗ ꯈ꯭ꯋꯥꯏꯗꯒꯤ ꯅꯨꯡꯁꯤꯖꯕ ꯍꯥꯏꯕꯁꯦ ꯃꯍꯥꯛꯄꯨ ꯑꯣꯏꯗꯣꯔꯤꯕꯅꯤ ꯃꯗꯨꯅ ꯃꯌꯥꯅ ꯑꯃꯨꯛ ꯅꯪꯅ ꯀꯅꯥꯒꯨꯝꯕ ꯃꯤꯁꯛ ꯑꯃꯒꯤꯗꯃꯛꯇ ꯀꯞꯄ ꯌꯥꯎꯈ꯭ꯔꯕ꯭ꯔꯥ ꯃꯗꯨꯒꯤꯗꯤ ꯑꯕꯤꯅ ꯃꯗꯨꯒꯤ ꯇꯟꯖꯥꯗꯨꯗꯤ ꯐꯪꯗ꯭ꯔꯤꯗ ꯍꯥꯏꯗꯨꯅ ꯍꯥꯏꯔꯛꯏ ꯋꯥꯍꯩꯗꯨ ꯇꯥꯔꯨꯕ ꯃꯇꯝꯗ ꯃꯌꯥꯅ ꯅꯥꯀꯣꯏꯅꯅ ꯌꯩꯔꯗꯨꯅ ꯀꯔꯤꯝꯇ ꯈꯪꯒꯅꯨꯗ ꯃꯗꯨꯒꯤ ꯇꯟꯖꯥꯗꯨ ꯐꯪꯂꯗꯕꯅꯤ ꯍꯥꯏꯗꯨꯅ ꯍꯥꯏꯔꯛꯏ ꯃꯗꯨꯒꯤꯗꯤ ꯃꯌꯥꯅ ꯍꯥꯏꯔꯛꯏ ꯍꯧꯖꯤꯛꯇꯤ ꯅꯪꯁꯨ ꯑꯩꯒꯤ ꯄꯨꯟꯁꯤꯒꯤ ꯁꯔꯨꯛ ꯑꯃ ꯑꯣꯏꯔꯦ ꯑꯗꯨꯒ ꯑꯩ ꯀꯔꯤ ꯇꯧꯒꯗꯕꯅꯣ ꯍꯥꯏꯕꯁꯤꯁꯨ ꯈꯪꯗꯦꯗ ꯑꯩꯒꯤ ꯐꯦꯃꯤꯂꯤꯕꯨ ꯀꯟꯚꯤꯟꯁ ꯇꯧꯗꯨꯅ ꯑꯩꯕꯨ ꯏꯁꯩ ꯁꯛꯄꯁꯤ ꯌꯥꯗꯣꯔꯤꯕ꯭ꯔꯥ ꯅꯠꯇ꯭ꯔꯒꯅ ꯄꯨꯟꯁꯤ ꯆꯨꯞꯄ ꯑꯁꯤ ꯗꯣꯛꯇꯔ ꯑꯣꯏꯗꯨꯅꯗꯃꯛ ꯂꯦꯟꯈꯤꯗꯣꯔꯕ꯭ꯔꯥ ꯍꯥꯏꯕꯁꯤꯃꯗꯤ ꯑꯩ ꯈꯪꯕ ꯉꯝꯗꯦ ꯐꯔꯦ ꯁꯤꯅ ꯁꯤ ꯑꯣꯏꯔꯦ ꯑꯗꯨꯒ ꯑꯩꯒꯤ ꯄꯨꯟꯁꯤꯅ ꯀꯔꯤ ꯑꯣꯏꯒꯗꯕꯅꯣ ꯑꯗꯨꯗꯤ ꯈꯪꯗ꯭ꯔꯦ ꯑꯗꯨꯕꯨ ꯑꯩꯅꯗꯤ ꯏꯁꯩ ꯁꯛꯄꯁꯤꯃꯗꯤ ꯇꯣꯛꯂꯔꯣꯏ ꯐꯔꯦ ꯔꯤꯍꯔꯁꯦꯜ ꯃꯇꯝꯁꯨ ꯑꯣꯏꯔꯦ ꯔꯤꯍꯔꯁꯦꯜ ꯇꯧꯔꯁꯤ ꯍꯥꯏꯗꯨꯅ ꯑꯕꯤꯕꯨ ꯃꯍꯥꯛꯅ ꯃꯐꯝ ꯑꯗꯨꯗꯒꯤ ꯄꯨꯔꯗꯨꯅ ꯆꯠꯈꯤ ꯃꯗꯨꯒꯤꯗꯤ ꯑꯕꯤꯁꯨ ꯃꯍꯥꯛꯀꯤ ꯊꯃꯣꯏꯅꯨꯡꯗ ꯈꯟꯖꯩ ꯃꯗꯨꯗꯤ ꯃꯌꯥꯅ ꯑꯩꯕꯨ ꯅꯨꯡꯁꯤꯔꯕ ꯃꯥꯜꯂꯤ ꯃꯔꯝ ꯑꯗꯨꯅ ꯃꯁꯤꯒꯤ ꯄꯥꯎ ꯑꯁꯤ ꯑꯩ ꯋꯥꯁꯨꯗ ꯇꯝꯂꯨꯔꯒꯦ ꯍꯥꯏꯗꯨꯅ ꯃꯍꯥꯛꯁꯨ ꯋꯥꯁꯨꯒꯤ ꯃꯌꯨꯝꯗ ꯌꯥꯝꯅ ꯍꯔꯥꯎꯅ ꯂꯥꯛꯆꯈꯤ ꯋꯥꯁꯨꯁꯨ ꯃꯍꯥꯛꯀꯤ ꯄ꯭ꯔꯣꯖꯦꯛ ꯑꯗꯨ ꯂꯣꯏꯔꯗꯨꯅ ꯃꯌꯨꯝꯗ ꯍꯜꯂꯛꯄ ꯇꯥꯏꯃꯤꯡ ꯑꯗꯨꯗꯅꯤ ꯃꯍꯥꯛꯅ ꯋꯥꯁꯨꯒꯤ ꯃꯌꯨꯝꯗ ꯂꯥꯛꯄ ꯃꯇꯝꯗ ꯃꯈꯣꯏꯒꯤ ꯌꯨꯝ ꯑꯗꯨ ꯌꯥꯝꯅ ꯅꯤꯡꯊꯤꯖꯅ ꯀꯦꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯌꯥꯝꯅ ꯉꯛꯏ ꯃꯈꯣꯏꯒꯤ ꯌꯨꯝ ꯑꯗꯨꯗ ꯃꯤ ꯀꯌꯥꯃꯔꯨꯝꯁꯨ ꯇꯤꯟꯗꯨꯅ ꯂꯩꯔꯝꯃꯤ ꯃꯍꯥꯛꯅ ꯑꯁꯨꯝ ꯆꯪꯉꯛꯏ ꯑꯁꯨꯝ ꯆꯪꯉꯛꯄ ꯃꯇꯝꯗ ꯋꯥꯁꯨꯒꯤ ꯃꯆꯟꯅꯨꯄꯤꯒ ꯊꯦꯡꯅꯩ ꯑꯃꯁꯨꯡ ꯋꯥꯁꯨ ꯀꯗꯥꯏ ꯂꯩꯒꯦ ꯍꯥꯏꯗꯨꯅ ꯍꯪꯉꯤ ꯃꯍꯥꯛꯁꯨ ꯋꯥꯁꯨ ꯊꯤꯔꯗꯨꯅ ꯑꯁꯨꯝ ꯆꯪꯉꯛꯏ ꯑꯕꯤꯅ ꯋꯥꯁꯨꯒꯤ ꯀꯥꯗ ꯑꯁꯨꯝ ꯆꯪꯉꯛꯄ ꯃꯇꯝ ꯑꯗꯨꯗ ꯋꯥꯁꯨ ꯂꯩꯔꯝꯕꯒꯤ ꯃꯑꯣꯡ ꯑꯗꯨ ꯎꯔꯨꯕ ꯃꯇꯝꯗ ꯑꯕꯤꯁꯨ ꯌꯥꯝꯅ ꯍꯔꯥꯎꯖꯈꯤ ꯃꯍꯥꯛꯇꯤ ꯉꯁꯤ ꯃꯍꯥꯛꯀꯤ ꯅꯨꯡꯁꯤꯅꯖꯕ ꯅꯨꯄꯤ ꯑꯗꯨ ꯀꯅꯥꯅꯣ ꯍꯥꯏꯕꯁꯤ ꯑꯕꯤꯗ ꯇꯥꯛꯇꯣꯔꯕꯅꯤ ꯍꯥꯏꯗꯨꯅ ꯌꯥꯝꯅ ꯍꯔꯥꯎꯗꯨꯅ ꯂꯥꯛꯈꯤꯕꯅꯤ ꯇꯧꯕꯇꯕꯨ ꯃꯍꯥꯛꯅ ꯋꯥꯁꯨꯒ ꯍꯦꯛ ꯎꯅꯔꯨꯕ ꯃꯇꯝꯗ ꯃꯍꯥꯛꯀꯤ ꯃꯤꯠꯃꯥꯡꯗ ꯂꯦꯞꯇꯨꯅ ꯂꯩꯔꯝꯂꯤꯕ ꯑꯁꯤ ꯃꯌꯥꯅꯤ ꯃꯌꯥꯅ ꯃꯐꯝ ꯑꯗꯨꯗ ꯂꯦꯞꯇꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯑꯕꯤ ꯀꯔꯤ ꯇꯧꯒꯗꯕꯅꯣ ꯈꯪꯗꯦ ꯃꯍꯥꯛ ꯒ꯭ꯌꯥꯟ ꯃꯥꯡꯈꯤ ꯃꯇꯧ ꯀꯔꯝꯅ ꯃꯍꯥꯛ ꯃꯐꯝ ꯑꯁꯤꯗ ꯂꯥꯛꯈꯤꯕꯅꯣ ꯍꯥꯏꯕꯁꯤꯃꯅꯤ ꯃꯍꯥꯛꯀꯤ ꯋꯥꯍꯪ ꯑꯣꯏꯗꯨꯅ ꯉꯪꯗꯨꯅ ꯂꯩꯖꯈꯤ ꯃꯗꯨꯗꯒꯤꯗꯤ ꯋꯥꯁꯨꯅ ꯃꯌꯥꯗ ꯃꯍꯥꯛ ꯑꯁꯤ ꯑꯕꯤ ꯀꯧꯕꯅꯤ ꯑꯩꯒꯤ ꯌꯥꯝꯅ ꯂꯨꯅ ꯇꯤꯟꯅꯕ ꯃꯔꯨꯞꯅꯤ ꯍꯥꯏꯗꯨꯅ ꯏꯟꯇ꯭ꯔꯣꯗ꯭ꯌꯨꯁ ꯇꯧꯏ ꯃꯇꯧ ꯑꯗꯨ ꯎꯔꯨꯕ ꯃꯇꯝꯗ ꯑꯕꯤꯗꯤ ꯌꯥꯝꯅ ꯉꯛꯈꯤ ꯋꯥꯁꯨꯕꯨ ꯃꯍꯥꯛꯀꯤ ꯃꯃꯥꯗꯨꯅ ꯃꯐꯝ ꯑꯗꯨꯗꯒꯤ ꯀꯧꯊꯣꯛꯈꯤ ꯃꯇꯧ ꯑꯁꯨꯝꯅ ꯃꯈꯣꯏꯁꯨ ꯃꯐꯝ ꯑꯗꯨꯗꯒꯤ ꯊꯣꯛꯂꯛꯏ ꯃꯐꯝ ꯑꯗꯨꯗꯒꯤ ꯊꯣꯛꯂꯛꯄ ꯃꯇꯝꯗ ꯃꯌꯥꯕꯨ ꯃꯍꯥꯛꯀꯤ ꯃꯄꯥꯅ ꯃꯐꯝ ꯑꯗꯨꯗꯒꯤ ꯄꯨꯗꯨꯅ ꯆꯠꯈꯤꯕꯒꯤ ꯃꯑꯣꯡ ꯑꯗꯨ ꯎꯔꯨꯕ ꯃꯇꯝꯗ ꯑꯕꯤꯁꯨ ꯌꯥꯝꯅ ꯉꯛꯏ ꯃꯍꯥꯛ ꯋꯥ ꯑꯃꯠꯇ ꯉꯥꯡꯈꯤꯗꯦ ꯃꯍꯥꯛ ꯉꯛꯄꯅ ꯈꯝ ꯊꯦꯡꯕ ꯍꯥꯏꯕꯗꯨ ꯑꯣꯏꯈ꯭ꯔꯦ ꯊꯣꯛꯂꯤꯕ ꯊꯧꯗꯣꯛ ꯑꯁꯤ ꯀꯔꯤꯅꯣ ꯍꯥꯏꯕꯗ ꯃꯍꯥꯛ ꯒ꯭ꯌꯥꯟ ꯑꯃꯠꯇ ꯇꯥꯈꯤꯗ꯭ꯔꯤ ꯃꯗꯨꯒꯤꯗꯤ ꯃꯕꯣꯛꯅ ꯍꯥꯏꯕꯗꯤ ꯋꯥꯁꯨꯒꯤ ꯃꯕꯣꯛꯅ ꯊꯥ ꯑꯅꯤꯒꯤ ꯃꯇꯨꯡꯗ ꯃꯍꯥꯛ ꯊꯕꯛꯁꯨ ꯐꯪꯗꯣꯔꯕꯅꯤ ꯃꯍꯥꯛꯅ ꯍꯥꯟꯅ ꯌꯥꯔꯝꯕ ꯇꯥꯔꯒꯗꯤ ꯑꯩꯅꯁꯨ ꯌꯥꯝꯅ ꯋꯥꯔꯤꯕꯁꯤ ꯋꯥꯈꯤꯗ꯭ꯔꯥ ꯍꯥꯏꯗꯨꯅ ꯍꯥꯏꯔꯛꯏ ꯋꯥꯍꯩꯗꯨ ꯇꯥꯔꯨꯕ ꯃꯇꯝꯗ ꯏꯪꯒꯤꯠ ꯈꯔꯗꯤ ꯑꯕꯤꯗ ꯐꯪꯈꯤ ꯃꯍꯥꯛꯅ ꯐꯪꯂꯤꯕ ꯏꯪꯒꯤꯠ ꯑꯁꯤ ꯃꯌꯥ ꯑꯃꯁꯨꯡ ꯋꯥꯁꯨ ꯑꯁꯤ ꯂꯨꯍꯣꯡꯕꯒꯤ ꯃꯇꯥꯡꯗ ꯃꯈꯣꯏ ꯍꯥꯏꯅ ꯁꯤꯡꯅꯔꯦ ꯍꯥꯏꯕꯁꯤꯃꯗꯤ ꯈꯪꯖꯕ ꯉꯝꯈꯤ ꯃꯗꯨꯒꯤꯗꯤ ꯑꯕꯤ ꯑꯃꯁꯨꯡ ꯋꯥꯁꯨ ꯋꯥꯔꯤ ꯁꯥꯟꯅꯩ ꯃꯇꯧ ꯀꯔꯝꯅ ꯅꯈꯣꯏꯅꯤ ꯅꯨꯡꯁꯤꯅꯔꯛꯈꯤꯕꯅꯣ ꯑꯃꯁꯨꯡ ꯅꯈꯣꯏꯅꯤ ꯂꯨꯍꯣꯡꯕꯒꯤ ꯃꯇꯥꯡꯗ ꯀꯝꯗꯧꯅ ꯌꯧꯈꯤꯕꯅꯣ ꯍꯥꯏꯗꯨꯅ ꯍꯪꯉꯤ ꯃꯗꯨꯗ ꯋꯥꯁꯨꯅ ꯍꯥꯏꯔꯛꯂꯤꯕ ꯑꯁꯤ ꯑꯩꯈꯣꯏꯒꯤ ꯐꯦꯃꯤꯂꯤ ꯑꯁꯤ ꯃꯌꯥꯒꯤ ꯃꯧꯄꯥꯅꯨꯄꯥꯒꯤ ꯂꯨꯍꯣꯡꯕ ꯑꯃ ꯌꯥꯎꯕ ꯆꯠꯂꯨꯕꯅꯤ ꯃꯗꯨꯗ ꯑꯩꯈꯣꯏꯒꯤ ꯐꯦꯃꯤꯂꯤ ꯑꯁꯤꯒ ꯃꯈꯣꯏꯒ ꯈꯪꯅꯕꯅꯤ ꯍꯥꯟꯅꯁꯨ ꯃꯈꯣꯏ ꯇꯤꯟꯅꯗꯨꯅ ꯂꯥꯛꯈꯤꯕꯅꯤ ꯑꯗꯨꯕꯨ ꯃꯔꯝ ꯑꯃꯗꯒꯤ ꯋꯥꯈꯜ ꯆꯥꯟꯅꯗꯕ ꯃꯤꯁꯑꯟꯗꯔꯁꯇꯦꯟꯗꯤꯡ ꯑꯃ ꯊꯣꯛꯄꯗꯒꯤ
kanna chainaba thokiduna konglakhidrabani adu handak aikoi bokna makoi memda chattuna o khongai kapubadagi wafamsing asi yarakpani amasung imung manung asi kanna chainadanabagidamukta aikoi ni luhongba si yakre mamang thakta aina mayabudi hana ukrabani adubu mahakadi phajana wari sanakhide matam aduda aina mahapu hek uruba tanjaduda mahapu aina nungsiruba habdi oikhi masi wafam asida mayadi khangba nate adubu yengo tasengna aina mahapu nungsirubanina nungsibana mai pai habdune agi imung manunggi mising aduna mahapu aikoi yunggi maubu hemba pamribani wafam sing adu taruba matamda somna kanadi abigi makoktadi brachatavu chamanakhi mahana khaliba asi Mamana sigi damakta mahana mahaki nupiduga kamdauna nuksinaduribano haiduna khanjaduna laikhe madigi basuna makatare hawjik aina wajaribasi mayana kari haina khumlakani haiba wafam asi khaktani hoida mahasu hoi haina adum hajarakchani aduga wafam singase aidi ingangakba amasung yamna harauba amasu phawi haiduna here aida ngangduna leire nangsu khara haraudana nangsu nupi ama thenare nupi dubu nangna nungsi haiduna phongdokani haiduna haikibadai nupi du kanano haiduna here aduga mak unarabra aiga karam kala unahanduribano haiduna hangi waidu taruba matamda avin hare nangna lohongani haiduna haina singnariba maya ase aina nungsi hariba nupi duni haiduna hare waidu taruba matamda wasusu yamna ngakhe madire binare nangna maya ga nuksinai amasung lohongduri haiduna ai tumina leiduna wafam sing asi lotpadi lotpa pamde ai nangwanda asengba haidokpa pambagi damukta wafam sing asi nangwanda haibani Yung masang mato phajaba nupi amada nupa kyamarumna nungsiramba yai adubu nupi aduna nupa adubu khanba matamda ama khanba matamda atopa nupa aduna nungsiruba adudi mangdi mangoidana madui phibam aduni sida tawribase adugu masida khenariba haibatabu nang asi aigi marumni madigi wasuna yana pakana mahana afidhangi nangna mayada nungsi haibasidi phongdokrabra maduda avina wafam khudima asi ai nangwanda hariba matungda mangon haiba natro phongdoktri haiduna hare avina hare mahal ai pame habisimdi khangi adubu mahal ai nungsi natraga nungsidi habisimdi khangde nangai gasi phiba manare maramaduna mahaki wakal leiribasi karino habisi khangi habitaragadi aikoi nina mangonda nungsi habise phongdokpa madarkar oi madura wasuna nana ngalibdu karino ai gyanamta taba ngamdre pare adu taragadi aikoi ni mangonda direct hate propose tawse haiduna mahal wasu daiki mataw wasumna mayabu wasu amasung abina punna kokhi makoi hom punna phamine Madiri mayana hare yom hek yobu matamda aikoi imung manungna nupa asi yamna fai amasung nangdi narabu yamna parabaniga na yamna hai makoidi nangi naming asibu sondra laikre aidi masibu khanbu khalude aduga nakoi ani si maruk wananguni haibasisu aidi nomda khalude haiduna hare aduga ikhang khangawduna aibu mafam asida kauribasana karigino haiduna hangi madigi abhi amasung wasu asi wafam singi phongdokpa ngamdabadagi aman amada hayo haiduna isinaduna lerami madigi binare wafam se hapta amanatraga thamui matungda haibasu yai adubu aikoi ni si maruk waramdaba taragadi asumna nangbu kauraga aikoi wafam asi haigani haibasi khaludabani adubu haidaba yadabadagi nangbu mafam asida kauraga aikoi gi misunderstanding sing asi kokthoknaba pambagidamata kaubani haiduna hare madigi binare mahalani nangsi nangi nopa nupagi lohongbada thengnaki amasung matam adudagi nahapu nungsiduna lakhi mahalane nongamadi numita phawa nangi namingda sonduna leiribani mahaladi nupi amagi matangla asumna tawbasidi pakti tawdabani adubu masi tawribase mahakidi ahanbani tasing masi mahaki thamoidagi nungsibu orambasu yai wafam sing asi mahakti haidokpadi kijabani adubu mahal nangbu yamna nungsibani haiduna avina yamna chamna haidore madigi avina wasuda nangsukara haiduna haidun hare madurigi wasun hare haine balai nungsinaba se nungsigi haiduna nungsiba yadabani heta oikhi habaduni aduga agi manglangi Rajkumari Lairembi du ngasi aigi mangda leplaba matamdadi nungsiruba habadu waikre samasna dihai nungsinaba matamda masa ase khangnagadabani imung manung khangnagadabani madui matungda nungsinaba yai natraga nungsinadaba yai habasi lepnabani adubu aidi nangbu hek uruba matamda nang asi aigi wailagi haiduna khankre hayeng nang aiga hanuminaba pami aduga aigi wakhalondadi imung manung yaraga luhongba pami aduga karigumba makoina yadaba taragasu aidi nanga soidina luhongani adubu yengo aigi apamba thoina yengdabida nangi apambado hana khangba darkar oi maramaduna nangna kari fireb logadabno haibado aikoina respect tawgani nangi decision adu aikoi pami haiduna hare wafamdu tarba matamda somnakandadi mayadi kari hagadabno haibasi khangba ngamkide karigumba nangna aina hariba wafamsing asi yadaba taragadi aigi punsi si yamna wanadi lenkhrani aduga karigumba aigi wafam asi nangna yabirakpa taragadi
ꯑꯩꯒꯤ ꯄꯨꯟꯁꯤꯁꯤ ꯌꯥꯝꯅ ꯅꯨꯡꯉꯥꯏꯕ ꯄꯨꯟꯁꯤ ꯍꯥꯏꯕꯗꯨ ꯑꯣꯏꯔꯅꯤ ꯍꯥꯏꯗꯨꯅ ꯍꯥꯏꯔꯛꯏ ꯃꯃꯥꯟꯅꯕ ꯕꯤꯗꯤ ꯃꯍꯥꯛꯀꯤ ꯃꯃꯥꯟꯅꯕ ꯑꯗꯨꯅ ꯌꯥꯝꯅ ꯁꯩꯔꯦꯡꯒꯤ ꯃꯑꯣꯡꯗ ꯍꯥꯏꯔꯛꯄꯒꯤ ꯋꯥꯍꯩ ꯑꯗꯨ ꯇꯥꯔꯨꯕ ꯃꯇꯝ ꯑꯗꯨꯗ ꯌꯥꯝꯅ ꯉꯛꯈꯤ ꯀꯩꯅꯣ ꯅꯪꯕꯨ ꯑꯗꯨꯝꯅ ꯋꯥ ꯉꯥꯡꯕ ꯍꯩꯕ꯭ꯔꯥ ꯍꯥꯏꯗꯨꯅ ꯃꯃꯥꯟꯅꯕꯗꯨꯅ ꯍꯥꯏꯔꯝꯃꯤ ꯃꯗꯨꯒꯤꯗꯤ ꯑꯚꯤꯅ ꯑꯃꯨꯛ ꯃꯌꯥ ꯂꯣꯝꯁꯤꯜꯂꯛꯇꯨꯅ ꯍꯥꯏꯔꯤ ꯃꯍꯥꯛꯇꯤ ꯃꯍꯥꯛꯀꯤ ꯅꯨꯡꯁꯤꯕ ꯑꯁꯦ ꯌꯥꯝꯅ ꯐꯖꯅ ꯐꯣꯡꯗꯣꯛꯈ꯭ꯔꯦ ꯑꯗꯨꯒ ꯌꯦꯡꯉꯨ ꯅꯨꯡꯁꯤꯕ ꯍꯥꯏꯕꯁꯤ ꯑꯩꯈꯣꯏ ꯑꯅꯤꯒꯤ ꯃꯔꯨꯞ ꯁꯥꯟꯅꯕꯁꯤꯗꯒꯤꯗꯤ ꯍꯦꯟꯅ ꯆꯥꯎꯕꯗꯤ ꯑꯣꯏꯗꯦ ꯑꯗꯨꯒ ꯑꯩꯒꯤ ꯑꯣꯏꯅꯁꯨ ꯃꯍꯥꯛ ꯑꯁꯤꯅ ꯑꯩꯒꯤ ꯃꯔꯨꯑꯣꯏꯕ ꯃꯤꯁꯛꯅꯤ ꯍꯥꯏꯗꯨꯅ ꯈꯜꯂꯤꯕꯅꯤ ꯄꯨꯟꯁꯤꯗ ꯀꯔꯤꯝꯇ ꯁꯤꯔꯤꯌꯁ ꯑꯣꯏꯅ ꯂꯧꯗꯕꯅꯤ ꯑꯗꯨꯕꯨ ꯃꯍꯥꯛꯄꯨꯗꯤ ꯑꯩꯅ ꯁꯤꯔꯤꯌꯁ ꯑꯣꯏꯅ ꯂꯧꯈ꯭ꯔꯦ ꯑꯗꯨꯒ ꯃꯍꯥꯛꯀꯤ ꯍꯦꯛ ꯃꯊꯪꯗ ꯅꯪ ꯑꯣꯏꯅ ꯑꯩꯅ ꯁꯤꯔꯤꯌꯁ ꯑꯣꯏꯅ ꯂꯧꯔꯤꯕꯅꯤ ꯍꯥꯏꯗꯨꯅ ꯃꯌꯥꯗ ꯍꯥꯏꯔꯛꯏ ꯑꯁꯨꯝꯅ ꯍꯥꯏꯔꯛꯄꯒꯤ ꯃꯇꯧ ꯑꯗꯨꯅ ꯃꯌꯥꯗꯤ ꯌꯥꯝꯅ ꯉꯛꯄ ꯍꯥꯏꯕꯗꯨ ꯑꯣꯏꯈꯤ ꯑꯚꯤꯅ ꯃꯈꯥ ꯇꯥꯔꯛꯏ ꯑꯩꯈꯣꯏꯅ ꯑꯦꯛꯁꯤꯗꯦꯟ ꯊꯣꯛꯏ ꯃꯗꯨꯗꯒꯤꯗꯤ ꯑꯩꯈꯣꯏꯅꯤ ꯑꯁꯨꯝ ꯂꯣꯏꯅꯔꯛꯄꯗꯒꯤ ꯑꯩꯈꯣꯏꯅꯤ ꯑꯁꯤ ꯃꯣꯠ ꯃꯥꯟꯅꯕ ꯍꯥꯏꯕꯗꯨ ꯑꯣꯏꯔꯦ ꯅꯪꯁꯨ ꯏꯁꯩ ꯁꯛꯏ ꯑꯩꯁꯨ ꯒꯤꯇꯔ ꯈꯣꯡꯉꯤ ꯑꯃꯁꯨꯡ ꯑꯩꯈꯣꯏꯅꯤꯒꯤ ꯋꯥꯈꯜꯂꯣꯟ ꯑꯁꯤ ꯌꯥꯝꯅ ꯃꯥꯟꯅꯩ ꯄꯨꯝꯅꯃꯛ ꯑꯁꯤ ꯑꯩꯉꯣꯟꯗꯗꯤ ꯌꯥꯝꯅ ꯅꯧꯕ ꯍꯥꯏꯕꯗꯨ ꯑꯣꯏꯔꯦ ꯃꯌꯥ ꯌꯦꯡꯉꯨ ꯑꯩꯗꯤ ꯃꯍꯥꯛꯅ ꯍꯜꯂꯛꯄ ꯃꯇꯝ ꯑꯗꯨꯗ ꯃꯉꯣꯟꯗ ꯃꯁꯤꯒꯤ ꯋꯥꯐꯝ ꯑꯁꯤ ꯍꯥꯏꯒꯦꯅ ꯈꯟꯕꯅꯤ ꯅꯪꯉꯣꯟꯗꯁꯨ ꯐꯣꯡꯗꯣꯛꯀꯦ ꯍꯥꯏꯗꯨꯅ ꯈꯟꯕꯅꯤ ꯑꯗꯨꯕꯨ ꯌꯦꯡꯉꯨ ꯉꯁꯤꯗꯤ ꯃꯍꯥꯛꯀꯤ ꯃꯃꯥꯡꯗ ꯅꯪꯉꯣꯟꯗ ꯑꯩꯅ ꯅꯨꯡꯁꯤ ꯍꯥꯏꯗꯨꯅ ꯐꯣꯡꯗꯣꯛꯂꯤꯕꯅꯤ ꯌꯦꯡꯉꯨ ꯃꯇꯝ ꯑꯃꯗꯗꯤ ꯅꯨꯡꯁꯤꯅꯕ ꯍꯥꯏꯕꯁꯦ ꯀꯔꯤꯝꯇ ꯀꯥꯟꯅꯗꯕ ꯑꯃꯁꯨꯡ ꯃꯇꯝ ꯃꯥꯡꯕ ꯄꯣꯠꯅꯤ ꯍꯥꯏꯗꯨꯅ ꯈꯜꯂꯨꯏ ꯑꯗꯨꯕꯨ ꯌꯦꯡꯉꯨ ꯃꯌꯥ ꯅꯪ ꯍꯦꯛ ꯊꯦꯡꯅꯔꯨꯕ ꯃꯇꯝ ꯑꯁꯤꯗꯒꯤꯗꯤꯅꯦ ꯑꯩꯒꯤ ꯄꯨꯟꯁꯤ ꯑꯁꯤ ꯃꯇꯝ ꯃꯥꯡꯍꯜꯂꯕꯁꯨ ꯌꯥꯔꯦ ꯍꯥꯏꯗꯨꯅ ꯈꯟꯖꯔꯕꯅꯤ ꯌꯦꯡꯉꯨ ꯃꯌꯥ ꯀꯅꯥꯒꯨꯝꯕ ꯃꯤꯁꯛ ꯑꯃꯅ ꯀꯅꯥꯒꯨꯝꯕ ꯃꯤꯁꯛ ꯑꯃꯕꯨ ꯅꯨꯡꯁꯤꯔꯨꯕ ꯇꯥꯔꯒꯗꯤ ꯃꯍꯥꯛꯅ ꯑꯍꯤꯡ ꯅꯨꯡꯊꯤꯜ ꯈꯪꯗꯅ ꯃꯍꯥꯛꯀꯤ ꯋꯥꯈꯜꯗ ꯈꯟꯕꯅꯤ ꯑꯗꯨꯕꯨ ꯑꯩꯅ ꯅꯪꯒꯤ ꯅꯨꯡꯁꯤꯕ ꯑꯁꯤ ꯐꯣꯡꯗꯣꯛꯀꯦ ꯍꯥꯏꯕ ꯇꯥꯔꯒꯗꯤ ꯀꯔꯤ ꯋꯥꯍꯩꯅ ꯐꯣꯡꯗꯣꯛꯀꯗꯕꯅꯣ ꯍꯥꯏꯕꯁꯤ ꯑꯩ ꯈꯪꯕ ꯉꯝꯗ꯭ꯔꯦ ꯑꯩ ꯅꯪꯕꯨ ꯇꯁꯦꯡꯅ ꯅꯨꯡꯁꯤꯔꯨꯕ ꯍꯥꯏꯕꯗꯨ ꯑꯣꯏꯔꯦ ꯅꯪꯅ ꯍꯣꯏꯕꯨ ꯍꯥꯏꯔꯣ ꯅꯠꯇ꯭ꯔꯒꯅ ꯌꯥꯗꯦꯕꯨ ꯍꯥꯏꯔꯣ ꯑꯗꯨꯕꯨ ꯅꯪ ꯑꯁꯤ ꯑꯩꯒꯤ ꯄꯨꯟꯁꯤꯒꯤ ꯁꯔꯨꯛ ꯑꯃꯗꯤ ꯁꯣꯏꯗꯅ ꯑꯗꯨꯃꯛ ꯑꯣꯏꯗꯨꯅ ꯂꯩꯔꯗꯕꯅꯤ ꯃꯌꯥꯁꯨ ꯀꯔꯤ ꯇꯧꯒꯗꯕꯅꯣ ꯍꯥꯏꯕꯁꯤ ꯈꯪꯕ ꯉꯝꯈꯤꯗꯦ ꯃꯍꯥꯛꯀꯤ ꯃꯃꯥꯡꯗ ꯅꯨꯄꯥ ꯑꯅꯤ ꯆꯪꯅ ꯄ꯭ꯔꯄꯣꯖ ꯇꯧꯁꯤꯜꯂꯛꯂꯤꯕꯅꯤ ꯑꯃꯅ ꯏꯃꯨꯡ ꯃꯅꯨꯡꯅ ꯍꯥꯏꯔꯛꯄꯅꯤ ꯑꯃꯅ ꯃꯍꯥꯛꯀ ꯂꯣꯏꯅꯗꯨꯅ ꯂꯥꯛꯈꯤꯕ ꯃꯃꯥꯟꯅꯕ ꯑꯗꯨꯅꯤ ꯑꯗꯨꯒ ꯃꯈꯣꯏ ꯑꯅꯤꯁꯤꯁꯨ ꯑꯃꯨꯛ ꯃꯔꯨꯞ ꯁꯥꯟꯅꯗꯨꯅ ꯂꯩꯔꯝꯃꯤꯕꯅꯤ ꯀꯔꯤ ꯇꯧꯒꯗꯕꯅꯣ ꯍꯥꯏꯕꯁꯤ ꯃꯌꯥ ꯈꯪꯗꯦ ꯃꯗꯨꯗꯒꯤꯗꯤ ꯋꯥꯁꯨ ꯑꯃꯨꯛ ꯍꯥꯏꯔꯛꯏ ꯃꯁꯤꯒꯤ ꯋꯥꯐꯝ ꯑꯁꯦ ꯅꯪ ꯍꯥꯊꯨ ꯍꯥꯊꯨ ꯐꯤꯔꯦꯞ ꯂꯧꯒꯅꯨ ꯀꯣꯟꯅ ꯑꯗꯨꯃꯛ ꯍꯥꯏꯔꯁꯨ ꯌꯥꯒꯅꯤ ꯃꯁꯤꯒꯤ ꯋꯥꯐꯝ ꯑꯁꯦ ꯑꯩꯈꯣꯏꯅꯁꯨ ꯍꯧꯗꯣꯛꯏ ꯅꯪꯅꯅꯦ ꯃꯁꯤꯒꯤ ꯋꯥꯐꯝ ꯑꯁꯤ ꯍꯧꯗꯣꯛꯄ ꯄꯥꯝꯕ ꯃꯇꯝ ꯑꯗꯨꯗ ꯑꯩꯈꯣꯏꯁꯨ ꯑꯗꯨꯝ ꯌꯥꯒꯦ ꯍꯥꯏꯗꯨꯅ ꯍꯥꯏꯔꯛꯏ ꯋꯥꯍꯩꯗꯨ ꯇꯥꯔꯨꯕ ꯃꯇꯝꯗ ꯑꯕꯤꯅ ꯀꯩꯅꯣꯅꯦ ꯕꯥꯁꯨ ꯉꯁꯤꯗꯤ ꯅꯪ ꯌꯥꯝꯅ ꯅꯩꯁꯜꯂꯛꯏꯗ ꯍꯥꯏꯗꯨꯅ ꯍꯥꯏꯔꯛꯏ ꯃꯇꯧ ꯑꯁꯨꯝꯅ ꯃꯃꯥꯟꯅꯕ ꯑꯅꯤꯗꯨ ꯐꯥꯒꯤ ꯇꯧꯅꯕꯒꯤ ꯃꯑꯣꯡ ꯑꯗꯨ ꯎꯔꯨꯕ ꯃꯇꯝꯗ ꯃꯌꯥꯁꯨ ꯀꯔꯤ ꯇꯧꯒꯗꯕꯅꯣ ꯍꯥꯏꯕꯁꯤ ꯈꯪꯕ ꯉꯝꯈꯤꯗꯦ ꯃꯗꯨꯗꯒꯤꯗꯤ ꯃꯌꯥꯁꯨ ꯃꯍꯥꯛꯀꯤ ꯍꯣꯁꯇꯦꯜꯗ ꯂꯥꯛꯇꯨꯅ ꯃꯍꯥꯛꯀꯤ ꯃꯃꯥꯟꯅꯕꯤꯗꯨꯒ ꯋꯥꯔꯤ ꯁꯥꯟꯅꯗꯨꯅ ꯂꯩ ꯃꯗꯨꯒꯤꯗꯤ ꯃꯍꯥꯛꯀꯤ ꯃꯃꯥꯟꯅꯕꯤꯗꯨꯅ ꯍꯥꯏꯔꯛꯂꯤꯕ ꯑꯁꯤ ꯅꯨꯄꯥ ꯑꯅꯤꯗꯨꯅ ꯑꯃꯨꯛꯇꯗ ꯄꯨꯟꯅ ꯄ꯭ꯔꯄꯣꯖ ꯇꯧꯔꯛꯂꯤꯕꯗꯨ ꯀꯔꯤꯒꯤꯅꯣ ꯍꯥꯏꯗꯨꯅ ꯍꯪꯉꯤ ꯃꯗꯨꯗ ꯃꯌꯥꯁꯨ ꯑꯩꯁꯨ ꯈꯪꯗꯦꯗ ꯉꯛꯈꯩ ꯈꯨꯗꯛꯇ ꯄ꯭ꯔꯄꯣꯖ ꯇꯧꯁꯤꯜꯂꯛꯄꯗꯣ ꯑꯩꯁꯨ ꯀꯔꯤ ꯍꯥꯏꯒꯗꯕꯅꯣ ꯈꯪꯗꯦ ꯑꯗꯨꯕꯨ ꯃꯁꯤ ꯀꯔꯤꯁꯨ ꯀꯥꯏꯗꯕ꯭ꯔꯥ ꯍꯥꯏꯕꯗꯤ ꯈꯜꯂꯤ ꯌꯦꯡꯉꯨ ꯃꯈꯣꯏ ꯑꯅꯤꯁꯨ ꯃꯁꯤꯒꯤ ꯋꯥꯐꯝ ꯑꯁꯤꯗ ꯃꯈꯣꯏ ꯑꯅꯤꯒꯤ ꯇꯤꯟꯅꯔꯤꯕ ꯑꯗꯨ ꯀꯥꯏꯔꯛꯄ ꯌꯥꯏ ꯈꯜꯂꯗꯨꯅ ꯃꯈꯣꯏ ꯑꯅꯤꯒꯤ ꯏꯒꯣ ꯑꯗꯨ ꯇꯣꯉꯥꯟꯅ ꯊꯝꯈ꯭ꯔꯒ ꯑꯃꯨꯛꯇꯗ ꯃꯈꯣꯏꯒꯤ ꯊꯃꯣꯏꯒꯤ ꯋꯥꯐꯝꯁꯤꯡ ꯑꯗꯨ ꯑꯩꯉꯣꯟꯗ ꯐꯣꯡꯗꯣꯔꯛꯈꯤꯕꯅꯤ ꯃꯗꯨꯅ ꯃꯌꯥꯅ ꯃꯍꯥꯛꯀꯤ ꯃꯃꯥꯟꯅꯕꯤ ꯏꯁꯥꯗ ꯑꯃꯨꯛ ꯍꯥꯏꯔꯛꯏ ꯃꯈꯣꯏ ꯑꯅꯤꯅ ꯃꯈꯣꯏ ꯑꯅꯤꯒꯤ ꯃꯔꯨꯞ ꯁꯥꯟꯅꯕ ꯑꯁꯤꯗ ꯄꯤꯔꯤꯕ ꯔꯦꯁꯄꯦꯛ ꯑꯁꯦ ꯑꯩꯁꯨ ꯃꯈꯣꯏ ꯑꯅꯤꯗ ꯄꯤꯕ ꯄꯥꯝꯃꯤ ꯃꯗꯨꯒꯤꯗꯤ ꯃꯌꯥꯝꯅ ꯃꯈꯥ ꯇꯥꯔꯛꯏ ꯅꯨꯡꯁꯤꯅꯕꯗꯤꯅꯦ ꯃꯌꯥꯝ ꯊꯦꯡꯅꯒꯅꯤ ꯑꯗꯨꯕꯨ ꯅꯨꯡꯁꯤꯕ ꯑꯁꯤꯕꯨ ꯑꯟꯗꯔꯁꯇꯦꯟ ꯇꯧꯕ ꯉꯝꯕ ꯑꯁꯦ ꯃꯁꯤꯗꯤ ꯑꯇꯥꯡꯕꯅꯤ ꯑꯗꯨꯒ ꯃꯁꯤꯒꯤ ꯃꯇꯥꯡ ꯑꯁꯤꯗꯗꯤ ꯃꯈꯣꯏ ꯑꯅꯤꯃꯛꯁꯨ ꯐꯖꯅ ꯅꯤꯡꯊꯤꯖꯅ ꯂꯣꯏꯅ ꯍꯣꯠꯅꯕ ꯉꯝꯃꯤ ꯃꯗꯨꯗꯒꯤꯗꯤ ꯏꯁꯥꯅ ꯃꯈꯥ ꯇꯥꯔꯛꯏ ꯐꯔꯦꯅꯦ ꯑꯗꯨ ꯑꯣꯏꯇꯥꯔꯒꯗꯤ ꯅꯪꯅ ꯃꯈꯣꯏ ꯑꯅꯤꯒꯤ ꯃꯔꯛꯇ ꯅꯨꯡꯁꯤꯔꯤꯕꯁꯤ ꯀꯅꯥꯅꯣ ꯍꯥꯏꯗꯨꯅ ꯍꯪꯉꯤ ꯃꯗꯨꯒꯤ ꯃꯌꯥꯅ ꯃꯗꯨꯅꯤꯅꯦ ꯑꯩꯁꯨ ꯒ꯭ꯌꯥꯟ ꯃꯝꯗꯨꯅ ꯂꯩꯔꯤꯕꯁꯦ ꯍꯥꯏꯗꯨꯅ ꯍꯥꯏꯔꯛꯏ ꯅꯣꯡꯃꯗꯤ ꯃꯌꯥꯁꯨ ꯃꯍꯥꯛꯀꯤ ꯀꯣꯂꯦꯖ ꯑꯗꯨꯒꯤ ꯃꯍꯥꯛꯀꯤ ꯕꯦꯟꯆ ꯑꯗꯨꯗ ꯐꯝꯗꯨꯅ ꯂꯩꯔꯤꯉꯩ ꯇꯥꯟꯖꯥꯗꯨꯗ ꯃꯐꯝ ꯑꯗꯨꯗ ꯋꯥꯁꯨ ꯂꯥꯛꯈꯤ ꯋꯥꯁꯨꯅ ꯃꯌꯥꯅ ꯐꯝꯂꯤꯕ ꯃꯑꯣꯡ ꯑꯗꯨ ꯎꯔꯨꯕ ꯃꯇꯝꯗ ꯌꯥꯝꯅ ꯉꯛꯆꯥꯟꯅꯗꯨꯅ ꯌꯦꯡꯈꯤ ꯃꯌꯥ ꯑꯁꯤ ꯃꯐꯝ ꯑꯗꯨꯗ ꯗꯣꯛꯇꯔ ꯑꯣꯏꯕ ꯇꯥꯔꯒꯁꯨ ꯄ꯭ꯔꯦꯛꯇꯤꯁ ꯇꯧꯔꯤꯕ ꯗꯣꯛꯇꯔꯅꯤ ꯃꯐꯝ ꯑꯗꯨꯗ ꯋꯥꯁꯨ ꯂꯥꯛꯂꯤꯕ ꯑꯁꯤ ꯃꯈꯣꯏꯒꯤ ꯏꯃꯨꯡ ꯃꯅꯨꯡꯅ ꯃꯈꯣꯏꯒꯤ ꯃꯃꯧ ꯅꯨꯄꯤꯒꯤꯗꯃꯛꯇ ꯒꯤꯐ ꯄꯤꯔꯦ ꯍꯥꯏꯗꯨꯅ ꯃꯍꯥꯛꯁꯨ ꯃꯌꯥꯒꯤ ꯃꯅꯥꯛꯇ ꯊꯤꯟꯕ ꯂꯥꯛꯈꯤꯕꯅꯤ ꯀꯩꯗꯧꯔꯦ ꯍꯥꯏꯗꯨꯅ ꯃꯌꯥꯒꯤ ꯐꯤꯕꯝ ꯑꯗꯨ ꯎꯔꯨꯕ ꯃꯇꯝꯗ ꯋꯥꯁꯨꯅ ꯍꯪꯉꯤ ꯃꯌꯥꯅ ꯁꯣꯛꯊꯅ ꯂꯩꯕꯒꯤ ꯃꯑꯣꯡ ꯑꯗꯨꯗ ꯋꯥꯁꯨꯁꯨ ꯌꯥꯝꯅ ꯆꯤꯡꯅꯅ ꯍꯪꯈꯤꯕꯅꯤ ꯃꯗꯨꯒꯤꯗꯤ ꯃꯌꯥꯅ ꯍꯥꯏꯔꯛꯏ ꯑꯩꯈꯣꯏ ꯏꯃꯨꯡ ꯃꯅꯨꯡ ꯑꯩꯈꯣই ꯕꯕꯥꯒꯤ ꯃꯑꯣꯡꯁꯤ ꯅꯪꯁꯨ ꯈꯪꯂꯤꯕꯗꯨ ꯃꯉꯥꯏ ꯅꯨꯃꯤꯠ ꯅꯤꯅꯤꯒꯤ ꯃꯇꯨꯡꯗ ꯑꯩꯈꯣꯏꯒꯤ ꯏꯁꯩꯒꯤ ꯀꯣꯟꯁꯔꯠ ꯑꯗꯨ ꯂꯩꯔꯦ ꯑꯗꯨꯒ ꯃꯁꯤꯒꯤ ꯋꯥꯐꯝ ꯑꯁꯤ ꯑꯩꯅ ꯑꯩꯈꯣꯏ ꯕꯕꯥꯗ ꯀꯔꯝꯅ ꯍꯥꯏꯗꯣꯔꯤꯕꯅꯣ ꯌꯦꯡꯉꯨ ꯍꯧꯖꯤꯛꯇꯤ ꯀꯣꯟꯁꯔꯠ ꯇꯧꯗꯣꯔꯕꯅꯤꯅ ꯃꯤꯄꯨꯝ ꯈꯨꯗꯤꯡꯃꯛꯅ ꯂꯣꯏꯅ ꯈꯪꯂꯒꯅꯤ ꯑꯩ ꯑꯁꯤ ꯃꯍꯥꯛꯅ ꯏꯁꯩ ꯁꯛꯏ ꯍꯥꯏꯕꯁꯤ ꯈꯪꯗ꯭ꯔꯤꯉꯩ ꯃꯇꯝꯗꯗꯤ ꯐꯩ ꯑꯗꯨꯒ ꯀꯣꯟꯁꯔꯠ ꯇꯧꯕ ꯇꯥꯔꯒꯗꯤ ꯃꯍꯥꯛꯅ ꯁꯨꯡꯁꯣꯏ ꯁꯣꯏꯗꯅ ꯈꯪꯉꯒꯅꯤ ꯃꯁꯤꯒꯤ ꯃꯇꯥꯡ ꯑꯁꯤꯗ ꯃꯍꯥꯛꯅ ꯀꯔꯝꯅ ꯔꯤꯌꯦꯛ ꯇꯧꯔꯛꯀꯅꯤ ꯍꯥꯏꯕꯁꯤꯅꯤ ꯑꯩꯅ ꯃꯝꯂꯤꯕꯁꯤ ꯑꯩꯒꯤ ꯐꯤꯕꯝ ꯑꯁꯤ ꯌꯥꯝꯅ ꯂꯨꯏ ꯑꯩꯒꯤ ꯃꯪꯂꯥꯟ ꯑꯁꯤꯕꯨ ꯊꯨꯡꯗꯣꯔꯤꯕ꯭ꯔꯥ ꯅꯠꯇ꯭ꯔꯒꯅ ꯊꯨꯡꯉꯣꯏꯗꯣꯔꯤꯕ꯭ꯔꯥ ꯍꯥꯏꯕꯗꯨꯅꯤ ꯑꯩꯅ ꯈꯟꯖꯔꯤꯕꯁꯤ ꯌꯦꯡꯉꯨ ꯑꯩꯒꯤ ꯐꯤꯕꯝ ꯑꯁꯦ ꯔꯦꯁꯇ ꯆꯦꯜꯂꯛꯄ ꯃꯇꯝꯗ ꯐꯤꯅꯤꯁ ꯂꯥꯏꯟ ꯌꯧꯔꯝꯗꯥꯏ ꯃꯇꯝ ꯑꯗꯨꯗ ꯃꯍꯥꯛꯀꯤ ꯂꯝꯖꯦꯟ ꯑꯗꯣ ꯂꯦꯞꯈꯤꯕ ꯃꯤꯁꯛ ꯑꯗꯨꯒ ꯆꯞ ꯃꯥꯟꯅꯔꯦ ꯃꯗꯨꯒꯤꯗꯤ ꯋꯥꯁꯨꯅ ꯃꯌꯥꯒꯤ ꯃꯄꯥꯗ ꯐꯣꯟ ꯇꯧꯗꯨꯅ ꯃꯌꯥ ꯑꯁꯤ ꯏꯁꯩ ꯁꯛꯄ ꯄꯥꯝꯃꯦ ꯍꯥꯏ ꯕꯕꯥ ꯃꯍꯥꯛ ꯑꯁꯤ ꯏꯁꯩ ꯁꯛꯄ ꯌꯥꯒꯗ꯭ꯔꯥ ꯍꯥꯏꯗꯨꯅ ꯍꯪꯉꯤ ꯅꯪꯅ ꯁꯤꯜꯂꯤꯕ꯭ꯔꯥ ꯍꯥꯏꯗꯨꯅ ꯃꯄꯥꯅ ꯍꯪꯉꯤ ꯃꯗꯨꯗ ꯍꯣꯏ ꯍꯥꯏꯗꯨꯅ ꯈꯨꯝꯃꯤ ꯃꯗꯨꯗ ꯅꯪꯅ ꯁꯤꯟꯕ ꯑꯣꯏꯇꯥꯔꯒꯗꯤ ꯐꯔꯝꯒꯅꯤ ꯀꯩꯅꯣ
ꯃꯍꯥꯛꯅ ꯏꯁꯩ ꯁꯛꯅꯤꯡꯕ ꯇꯥꯔꯒꯗꯤ ꯁꯛꯆꯁꯅꯨ ꯀꯩꯁꯨ ꯀꯥꯏꯗꯦ ꯑꯩꯁꯨ ꯀ꯭ꯔꯤꯀꯦꯠ ꯌꯥꯝꯅ ꯄꯥꯝꯃꯤ ꯑꯗꯨꯕꯨ ꯀ꯭ꯔꯤꯀꯦꯠꯇꯤ ꯁꯥꯟꯅꯕ ꯉꯝꯈꯤꯗ꯭ꯔꯦ ꯃꯍꯥꯛꯁꯨ ꯁꯥꯟꯅꯖꯁꯅꯨ ꯀꯩꯁꯨ ꯀꯥꯏꯗꯦ ꯍꯥꯏꯗꯨꯅ ꯍꯥꯏꯔꯛꯏ ꯋꯥꯍꯩ ꯑꯗꯨ ꯇꯥꯔꯨꯕ ꯃꯇꯝꯗ ꯃꯥꯌꯥꯗꯤ ꯌꯥꯝꯅ ꯍꯔꯥꯎꯖꯕ ꯍꯥꯏꯕꯗꯨ ꯑꯣꯏꯈꯤ ꯃꯍꯥꯛꯀꯤ ꯃꯪꯂꯥꯟ ꯑꯗꯨ ꯋꯥꯁꯨꯅ ꯊꯨꯡꯍꯟꯕ ꯍꯥꯏꯕꯗꯨ ꯑꯗꯨꯒ ꯆꯞ ꯃꯥꯟꯅꯈꯤ ꯇꯁꯦꯡꯅ ꯍꯥꯏꯕ ꯃꯇꯝꯗ ꯃꯍꯥꯛꯀꯤ ꯏꯁꯩ ꯁꯛꯄꯒꯤ ꯀꯦꯔꯤꯌꯔ ꯑꯁꯤꯗꯤ ꯑꯕꯤꯅ ꯁꯦꯝꯃꯛꯈꯤꯕꯅꯤ ꯑꯗꯨꯒ ꯃꯄꯥꯗꯒꯤ ꯑꯌꯥꯕ ꯂꯧꯔꯛꯄꯁꯤꯅ ꯋꯥꯁꯨꯅ ꯂꯧꯔꯛꯈꯤꯕꯅꯤ ꯃꯇꯧ ꯑꯁꯨꯝꯅ ꯋꯥꯁꯨꯅ ꯃꯍꯥꯛꯀꯤꯗꯃꯛꯇ ꯃꯇꯦꯡ ꯄꯥꯡꯕꯒꯤ ꯃꯑꯣꯡ ꯑꯗꯨ ꯎꯔꯨꯕ ꯃꯇꯝꯗ ꯃꯥꯌꯥꯁꯨ ꯌꯥꯝꯅ ꯍꯔꯥꯎꯖꯕ ꯑꯃ ꯐꯥꯎꯈꯤ ꯃꯇꯧ ꯑꯁꯨꯝꯅ ꯀꯣꯟꯁꯔꯠ ꯑꯗꯨ ꯄꯥꯡꯊꯣꯛꯈꯤ ꯀꯣꯟꯁꯔꯠ ꯑꯗꯨ ꯄꯥꯡꯊꯣꯛꯄ ꯃꯇꯝꯗ ꯌꯥꯝꯅ ꯅꯤꯡꯊꯤꯖꯅ ꯃꯥꯌꯥꯕꯨ ꯏꯟꯇ꯭ꯔꯣꯗ꯭ꯌꯨꯁ ꯇꯧꯔꯗꯨꯅ ꯏꯁꯩ ꯁꯛꯍꯟꯈꯤ ꯑꯃꯁꯨꯡ ꯃꯤꯄꯨꯝ ꯈꯨꯗꯤꯡꯃꯛꯅ ꯃꯍꯥꯛꯄꯨ ꯑꯦꯄ꯭ꯔꯤꯁꯤꯌꯦꯠ ꯇꯧꯈꯤ ꯃꯗꯒꯤꯗꯤ ꯃꯥꯌꯥꯁꯨ ꯈꯟꯕ ꯌꯥꯕ ꯈꯜꯂꯕ ꯃꯇꯨꯡꯗ ꯃꯍꯥꯛ ꯋꯥꯁꯨꯒꯤ ꯃꯅꯥꯛꯇ ꯂꯥꯛꯈꯤ ꯑꯃꯁꯨꯡ ꯃꯍꯥꯛꯅ ꯋꯥꯁꯨꯒꯤ ꯃꯅꯥꯛꯇ ꯆꯪꯁꯤꯜꯂꯛꯇꯨꯅ ꯍꯥꯏꯔꯛꯏ ꯑꯩ ꯑꯕꯤꯕꯨ ꯄꯥꯝꯃꯤ ꯃꯍꯥꯛ ꯑꯩꯒ ꯂꯣꯏꯅꯈꯤꯕ ꯃꯇꯝ ꯑꯗꯣ ꯃꯗꯨꯗꯤ ꯍꯣꯡꯕ ꯅꯥꯏꯔꯔꯣꯏ ꯑꯃꯁꯨꯡ ꯀꯥꯎꯕ ꯉꯝꯂꯔꯣꯏ ꯃꯍꯥꯛꯀ ꯑꯩꯒ ꯂꯣꯏꯅꯈꯤꯕꯗꯨ ꯑꯦꯛꯁꯄꯦꯛꯇꯦꯁꯟ ꯑꯃꯠꯇ ꯌꯥꯎꯗꯕꯤꯗ ꯂꯣꯏꯅꯈꯤꯕꯅꯤ ꯍꯥꯏꯕꯗꯤ ꯃꯉꯣꯟꯗꯒꯤ ꯑꯁꯥ ꯀꯔꯤꯝꯇ ꯇꯧꯗꯕꯤꯗ ꯂꯣꯏꯅꯈꯤꯕ ꯃꯔꯤ ꯑꯗꯨꯅꯤ ꯃꯍꯥꯛ ꯑꯩꯒ ꯂꯩꯅꯈꯤꯕ ꯃꯔꯤꯗꯨꯗꯤ ꯌꯥꯝꯅ ꯆꯝꯕ ꯌꯥꯝꯅ ꯁꯦꯡꯕ ꯃꯔꯤ ꯑꯗꯨꯅꯤ ꯑꯗꯨꯒ ꯃꯍꯥꯛ ꯑꯩꯒ ꯂꯣꯏꯅꯔꯤꯕꯗꯨ ꯅꯨꯡꯁꯤꯅꯕꯅꯤ ꯍꯥꯏꯒꯗ꯭ꯔꯥ ꯅꯠꯇ꯭ꯔꯒꯅ ꯂꯨꯍꯣꯡꯂꯁꯤ ꯍꯥꯏꯒꯗ꯭ꯔꯥ ꯍꯥꯏꯕ ꯋꯥꯐꯝ ꯑꯁꯤꯗꯤ ꯑꯩꯁꯨ ꯈꯟꯐꯝ ꯈꯪꯗ꯭ꯔꯦ ꯃꯁꯤꯗꯅꯤ ꯑꯩꯒꯤ ꯋꯥꯈꯜꯂꯣꯟ ꯑꯁꯤ ꯆꯃꯝꯅꯗꯨꯅ ꯂꯩꯔꯤꯕꯁꯤ ꯑꯗꯨꯒ ꯑꯕꯤꯒ ꯂꯣꯏꯅꯕ ꯃꯇꯝꯗ ꯑꯩꯒ ꯃꯍꯥꯛꯀ ꯌꯥꯝꯅ ꯆꯝꯅ ꯂꯣꯏꯅꯈꯤꯕꯗꯣ ꯃꯗꯨ ꯑꯩ ꯍꯣꯡꯗꯣꯛꯄꯁꯨ ꯄꯥꯝꯗꯦ ꯃꯍꯥꯛ ꯑꯩꯒ ꯂꯣꯏꯅꯈꯤꯕꯗꯨꯗꯤ ꯁꯨꯞꯅꯇꯒꯤ ꯃꯔꯨꯞ ꯑꯃ ꯑꯣꯏꯅ ꯂꯣꯏꯅꯈꯤꯕꯅꯤ ꯃꯁꯤꯗꯤ ꯅꯨꯡꯁꯤꯅꯕꯁꯨ ꯅꯠꯇꯦ ꯑꯗꯨꯒ ꯃꯍꯥꯛꯅ ꯑꯩꯕꯨ ꯅꯨꯡꯁꯤꯔꯝꯕꯗꯤ ꯌꯥꯏ ꯑꯗꯨꯕꯨ ꯃꯍꯥꯛꯀ ꯂꯨꯍꯣꯡꯕꯁꯤꯗꯤ ꯑꯣꯏꯊꯣꯛꯇꯕꯅꯤ ꯅꯪꯒꯤ ꯀ꯭ꯋꯥꯂꯤꯇꯤ ꯃꯌꯥꯝ ꯂꯩ ꯅꯪꯗꯤ ꯏꯃꯨꯡ ꯃꯅꯨꯡꯒꯤ ꯌꯥꯝꯅ ꯈꯟꯖꯩ ꯊꯃꯣꯏꯁꯨ ꯌꯥꯝꯅ ꯁꯦꯡꯉꯤ ꯑꯃꯁꯨꯡ ꯏꯃꯨꯡ ꯃꯅꯨꯡꯅꯁꯨ ꯌꯥꯏ ꯀꯔꯤꯒꯨꯝꯕ ꯅꯪꯒ ꯑꯩꯒ ꯂꯨꯍꯣꯡꯕ ꯇꯥꯔꯒꯗꯤ ꯑꯩꯈꯣꯏꯒꯤ ꯏꯃꯨꯡ ꯃꯅꯨꯡꯁꯤ ꯌꯥꯝꯅ ꯍꯔꯥꯎ ꯇꯌꯥꯝꯅ ꯂꯩꯒꯅꯤ ꯃꯔꯝ ꯑꯗꯨꯅ ꯑꯩꯅ ꯈꯟꯕ ꯌꯥꯕ ꯈꯜꯂꯕ ꯃꯇꯨꯡꯗ ꯅꯪ ꯑꯁꯤ ꯑꯩꯅ ꯂꯨꯍꯣꯡꯂꯒꯦ ꯍꯥꯏꯗꯨꯅ ꯂꯦꯞꯂꯦ ꯍꯥꯏꯗꯨꯅ ꯍꯥꯏꯔꯛꯏ ꯋꯥꯍꯩꯗꯨ ꯇꯥꯔꯨꯕ ꯃꯇꯝꯗ ꯋꯥꯁꯨ ꯌꯥꯝꯅ ꯍꯔꯥꯎꯈꯤ ꯋꯥꯐꯝ ꯑꯗꯨ ꯇꯥꯕ ꯃꯇꯝꯗ ꯋꯥꯁꯨꯁꯨ ꯌꯥꯝꯅ ꯍꯔꯥꯎꯈꯤ ꯑꯃꯁꯨꯡ ꯃꯌꯥꯝꯅ ꯃꯍꯥꯛꯄꯨ ꯂꯨꯍꯣꯡꯕꯒꯤꯗꯃꯛꯇ ꯌꯥꯔꯦ ꯍꯥꯏꯕ ꯋꯥꯐꯝ ꯑꯁꯤ ꯈꯜꯂꯨꯕ ꯃꯇꯝꯗ ꯌꯥꯝꯅ ꯍꯔꯥꯎꯔꯗꯨꯅ ꯃꯍꯥꯛꯀꯤ ꯃꯃꯥꯟꯅꯕ ꯑꯕꯤꯗ ꯇꯝꯂꯨꯒꯦ ꯍꯥꯏꯗꯨꯅ ꯈꯜꯂꯤ ꯃꯍꯥꯛꯀꯤ ꯋꯥꯐꯝ ꯑꯁꯤ ꯀꯔꯤꯒꯨꯝꯕ ꯑꯕꯤꯅ ꯇꯥꯕ ꯇꯥꯔꯒꯗꯤ ꯑꯕꯤꯁꯨ ꯌꯥꯝꯅ ꯍꯔꯥꯎꯖꯒꯅꯤ ꯍꯥꯏꯗꯨꯅ ꯈꯜꯂꯗꯨꯅ ꯃꯍꯥꯛ ꯑꯕꯤꯒꯤ ꯃꯅꯥꯛꯇ ꯂꯥꯛꯈꯤ ꯑꯕꯤꯒꯤ ꯃꯅꯥꯛꯇ ꯂꯥꯛꯄ ꯃꯇꯝꯗ ꯃꯍꯥꯛꯅ ꯃꯥꯌꯥꯒ ꯃꯍꯥꯛꯀ ꯂꯨꯍꯣꯡꯕꯁꯤ ꯃꯥꯌꯥꯅ ꯌꯥꯔꯦ ꯍꯥꯏꯗꯨꯅ ꯍꯥꯏꯔꯛꯏ ꯋꯥꯍꯩꯗꯨ ꯇꯥꯔꯨꯕ ꯃꯇꯝꯗ ꯑꯕꯤꯁꯨ ꯋꯥꯐꯝ ꯈꯨꯗꯤꯡꯃꯛ ꯑꯁꯤ ꯂꯣꯏꯅ ꯀꯥꯎꯊꯣꯛꯇꯨꯅ ꯃꯍꯥꯛꯀꯤ ꯃꯃꯥꯟꯅꯕ ꯑꯗꯨꯒꯤ ꯍꯔꯥꯎꯕꯗꯨꯗ ꯌꯥꯎꯈꯤ ꯑꯃꯁꯨꯡ ꯄꯥꯔꯇꯤ ꯇꯧꯔꯁꯤ ꯍꯥꯏꯗꯨꯅ ꯃꯈꯣꯏ ꯄꯥꯔꯇꯤ ꯇꯧꯅꯕꯒꯤꯗꯃꯛꯇ ꯁꯦꯝ ꯁꯥꯈꯤ ꯑꯇꯣꯞꯄ ꯃꯃꯥꯟꯅꯕꯁꯤꯡ ꯑꯗꯨꯁꯨ ꯑꯕꯤꯒꯤ ꯗꯤꯁꯤꯖꯟ ꯑꯗꯨꯗ ꯔꯦꯁꯄꯦꯛ ꯇꯧꯏ ꯑꯃꯁꯨꯡ ꯃꯥꯌꯥꯒꯤ ꯐꯤꯔꯦꯞ ꯑꯗꯨꯗ ꯃꯈꯣꯏꯁꯨ ꯁꯄꯣꯔꯠ ꯇꯧꯈꯤ ꯍꯥꯏꯕꯗꯤ ꯋꯥꯁꯨ ꯑꯃꯁꯨꯡ ꯃꯥꯌꯥ ꯑꯁꯤ ꯂꯨꯍꯣꯡꯂꯅꯤ ꯍꯥꯏꯕꯁꯤ ꯃꯈꯣꯏꯅ ꯌꯥꯈꯤ ꯃꯗꯨꯗꯒꯤꯗꯤ ꯑꯕꯤꯅ ꯋꯥꯁꯨ ꯑꯃꯁꯨꯡ ꯃꯥꯌꯥ ꯑꯁꯤ ꯂꯨꯍꯣꯡꯗꯣꯔꯦ ꯍꯥꯏꯕꯒꯤ ꯋꯥꯐꯝ ꯑꯁꯤ ꯈꯪꯕꯗꯒꯤ ꯄꯥꯔꯇꯤ ꯇꯧꯁꯤ ꯍꯥꯏꯗꯨꯅ ꯄꯥꯔꯇꯤ ꯇꯧꯏ ꯃꯈꯣꯏꯅ ꯋꯥꯁꯨꯒꯤꯗꯃꯛꯇ ꯄꯥꯔꯇꯤ ꯇꯧꯔꯤꯉꯩ ꯇꯥꯟꯖꯥ ꯑꯗꯨꯗ ꯋꯥꯁꯨꯒꯤ ꯐꯣꯟꯗ ꯃꯥꯌꯥꯅ ꯐꯣꯟ ꯇꯧꯔꯛꯏ ꯃꯗꯒꯤꯗꯤ ꯋꯥꯁꯨꯁꯨ ꯑꯩ ꯆꯠꯇꯕ ꯌꯥꯔꯣꯏ ꯍꯥꯏꯗꯨꯅ ꯍꯥꯏꯔꯛꯏ ꯄꯤꯔꯤꯕ ꯄꯥꯔꯇꯤ ꯑꯁꯤꯗꯤ ꯋꯥꯁꯨꯒꯤꯗꯃꯛꯇ ꯄꯤꯔꯤꯕꯅꯤ ꯑꯗꯨꯕꯨ ꯃꯥꯌꯥꯅ ꯐꯣꯟ ꯇꯧꯔꯛꯄꯗꯒꯤꯗꯤ ꯋꯥꯁꯨꯁꯨ ꯃꯐꯝ ꯑꯗꯨꯗꯒꯤ ꯆꯠꯈꯤ ꯃꯑꯣꯡ ꯑꯗꯨꯗ ꯑꯕꯤꯁꯨ ꯍꯥꯏꯐꯦꯠ ꯅꯨꯡꯉꯥꯏꯇꯕꯗꯤ ꯐꯥꯎꯏ ꯃꯃꯥꯟꯅꯕꯁꯤꯡ ꯑꯗꯨꯅ ꯄꯥꯔꯇꯤ ꯑꯁꯤ ꯃꯍꯥꯛꯀꯤꯗꯃꯛꯇ ꯄꯤꯔꯒ ꯃꯍꯥꯛꯅ ꯃꯐꯝ ꯑꯁꯤꯗꯒꯤ ꯆꯠꯂꯤꯕꯁꯤꯕꯨ ꯀꯝꯗꯧꯔꯤꯕꯖꯥꯠꯅꯣ ꯍꯥꯏꯗꯨꯅ ꯃꯈꯣꯏꯁꯨ ꯉꯥꯡꯅꯗꯨꯅ ꯂꯩꯈꯤ ꯃꯗꯒꯤꯗꯤ ꯑꯕꯤꯅ ꯃꯉꯣꯟꯗ ꯐꯣꯟ ꯇꯧꯔꯛꯄ ꯃꯇꯝꯗ ꯃꯥꯌꯥꯒ ꯋꯥꯁꯨꯒ ꯑꯗꯨꯃꯛ ꯗꯦꯠ ꯆꯠꯇꯨꯅ ꯂꯩꯈꯤ ꯑꯃꯁꯨꯡ ꯑꯕꯤꯒꯤ ꯐꯣꯟ ꯐꯥꯎꯕ ꯄꯥꯏꯈꯤꯗꯦ ꯃꯃꯥꯟꯅꯕꯁꯤꯡꯗꯒꯤ ꯋꯥꯁꯨ ꯑꯁꯤ ꯑꯁꯨꯝ ꯊꯥꯞꯇꯣꯔꯛꯄ ꯍꯥꯏꯕꯗꯨ ꯑꯣꯏꯈꯤ ꯃꯗꯒꯤꯗꯤ ꯃꯃꯥꯟꯅꯕꯁꯤꯡ ꯑꯗꯨꯅ ꯋꯥꯈꯜ ꯅꯨꯡꯉꯥꯏꯔꯣꯏ ꯍꯥꯏꯗꯨꯅ ꯑꯕꯤꯕꯨ ꯃꯐꯝ ꯑꯗꯨꯗꯒꯤ ꯄꯨꯗꯨꯅ ꯆꯠꯈꯤ ꯃꯇꯧ ꯑꯁꯨꯝꯅ ꯑꯕꯤꯅ ꯃꯉꯣꯟꯗ ꯍꯥꯏꯕꯗꯤ ꯋꯥꯁꯨꯗ ꯇꯠꯇꯅ ꯐꯣꯟ ꯇꯧꯏ ꯑꯗꯨꯕꯨ ꯐꯣꯟ ꯑꯗꯨ ꯄꯥꯏꯔꯛꯇꯕꯅ ꯅꯝꯕ ꯑꯣꯏꯈꯤ ꯅꯣꯡꯃꯗꯤ ꯑꯕꯤꯒꯤ ꯃꯃꯥꯒꯤ ꯈꯨꯡꯒꯪ ꯊꯣꯛꯄ ꯅꯨꯃꯤꯠ ꯑꯗꯨꯗ ꯃꯍꯥꯛꯁꯨ ꯈꯨꯡꯒꯪ ꯑꯗꯨꯗ ꯂꯥꯛꯇꯨꯅ ꯃꯃꯥ ꯑꯗꯨꯒꯤ ꯂꯩꯔꯣꯟ ꯆꯔꯤꯕ ꯖꯒꯥ ꯑꯗꯨꯗ ꯋꯥꯈꯜ ꯅꯨꯡꯉꯥꯏꯇꯅ ꯂꯦꯞꯇꯨꯅ ꯂꯩꯈꯤ ꯃꯃꯥꯡꯊꯛꯀꯤ ꯃꯇꯝꯗ ꯑꯕꯤꯅ ꯃꯃꯥꯒꯤ ꯂꯩꯔꯣꯟ ꯆꯟꯐꯝ ꯑꯗꯨꯗ ꯂꯥꯛꯄ ꯃꯇꯝ ꯑꯗꯨꯗ ꯋꯥꯁꯨꯁꯨ ꯇꯣꯏꯅ ꯑꯗꯨꯃꯛ ꯂꯥꯛꯈꯤꯕꯅꯤ ꯑꯃꯁꯨꯡ ꯃꯃꯥꯒꯤ ꯂꯩꯔꯣꯟ ꯆꯟꯕ ꯃꯐꯝ ꯑꯗꯨꯗ ꯃꯃꯥꯒꯤ ꯀꯨꯝꯃꯣꯟ ꯐꯥꯔꯛꯄ ꯃꯇꯝ ꯑꯗꯨꯗ ꯑꯕꯤ ꯑꯃꯁꯨꯡ ꯋꯥꯁꯨ ꯃꯈꯣꯏ ꯑꯅꯤ ꯄꯨꯟꯅ ꯍꯩꯀꯠ ꯇꯝꯈꯤꯕꯅꯤ ꯑꯗꯨꯕꯨ ꯉꯁꯤꯗꯤ ꯋꯥꯁꯨ ꯂꯥꯛꯈꯤꯗꯦ ꯃꯐꯝ ꯑꯗꯨꯗ ꯂꯩꯕ ꯃꯥꯂꯤ ꯑꯃ ꯂꯥꯛꯇꯨꯅ ꯀꯔꯤꯅꯣ ꯉꯁꯤꯗꯤ ꯋꯥꯁꯨ ꯂꯥꯛꯇ꯭ꯔꯤꯕꯗꯤ ꯃꯁꯤꯗꯤ ꯑꯃꯨꯛꯇꯁꯨ ꯊꯣꯛꯈꯤꯗ꯭ꯔꯤꯕ ꯊꯧꯗꯣꯛꯅꯤ ꯍꯥꯏꯗꯨꯅ ꯃꯉꯣꯟꯗ ꯑꯆꯥꯛꯄ ꯃꯩꯗ ꯘꯤ ꯍꯩꯔꯝꯕꯒ ꯆꯞ ꯃꯥꯟꯅꯈꯤ ꯃꯗꯨꯗꯒꯤꯗꯤ ꯑꯕꯤꯁꯨ ꯃꯌꯨꯝꯗ ꯍꯜꯂꯛꯈꯤ ꯍꯥꯏꯕꯗꯤ ꯁꯍꯔꯗ ꯍꯜꯂꯛꯈꯤ ꯑꯕꯤ ꯑꯃꯁꯨꯡ ꯃꯃꯥꯟꯅꯕꯁꯤꯡ ꯑꯗꯨ ꯃꯍꯥꯛꯀꯤ ꯔꯤꯍꯔꯁꯦꯜ ꯇꯧꯐꯝ ꯑꯗꯨꯗ ꯂꯩꯔꯤꯉꯩ ꯇꯥꯟꯖꯥ ꯑꯗꯨꯗ ꯋꯥꯁꯨꯁꯨ ꯀꯔꯤꯝꯇ ꯊꯣꯏꯗꯣꯛꯇꯅ ꯀꯝꯗꯧꯔꯤ ꯍꯥꯏꯗꯨꯅ ꯑꯗꯨꯃꯛ ꯆꯪꯉꯛꯏ ꯃꯐꯝ ꯑꯗꯨꯗ ꯃꯃꯥꯟꯅꯕꯁꯤꯡ ꯑꯗꯨ ꯂꯩꯔꯤꯕ ꯃꯑꯣꯡ ꯑꯗꯨ ꯎꯔꯨꯕ ꯃꯇꯝꯗ ꯃꯍꯥꯛꯁꯨ ꯉꯛꯇꯤ ꯉꯛꯆꯥꯅꯈ꯭ꯔꯕꯅꯤ ꯃꯗꯨꯒꯤꯗꯤ ꯃꯑꯣꯡ ꯍꯥꯏꯗꯅ ꯍꯥꯏꯔꯛꯏ ꯉꯔꯥꯡ ꯑꯁꯦ ꯃꯥꯌꯥꯒꯤ ꯄꯦꯔꯦꯟꯁꯀꯤ ꯑꯦꯅꯤꯚꯔꯁꯔꯤ ꯇꯥꯕꯅꯤ ꯇꯥꯟꯖꯥ ꯆꯥꯔꯦ ꯍꯥꯏꯗꯨꯅ ꯂꯨꯍꯣꯡꯕꯒꯤ ꯋꯥꯔꯤꯁꯤ ꯁꯥꯔꯨꯒꯦ ꯍꯥꯏꯗꯨꯅ ꯆꯠꯂꯨꯕꯅꯤ ꯃꯔꯝ ꯑꯗꯨꯅ ꯅꯈꯣꯏꯒ ꯄꯥꯎ ꯐꯥꯎꯅꯕ ꯉꯝꯈꯤꯗ꯭ꯔꯦ ꯍꯥꯏꯗꯨꯅ ꯍꯥꯏꯔꯛꯏ ꯃꯗꯨꯒꯤꯗꯤ ꯃꯍꯥꯛꯅ ꯉꯥꯡꯂꯤꯕ ꯋꯥꯐꯝꯁꯤꯡ ꯑꯗꯨ ꯀꯅꯥꯝꯇꯅ ꯈꯨꯝꯂꯛꯇꯕꯒꯤ ꯃꯑꯣꯡ ꯑꯗꯨꯗ ꯀꯩꯗꯧꯔꯦ ꯅꯈꯣꯏꯕꯨ ꯋꯥ ꯑꯝꯇ ꯉꯥꯡꯗ꯭ꯔꯤꯁꯤꯕꯨ ꯃꯤ ꯁꯤꯕꯒ ꯌꯥꯎꯔꯕ꯭ꯔꯥ ꯍꯥꯏꯗꯨꯅ ꯍꯥꯏꯔꯛꯏ ꯃꯗꯨꯅ ꯃꯃꯥꯟꯅꯕ ꯁꯥꯏꯅ ꯍꯥꯏꯔꯛꯏ ꯑꯣ ꯐꯔꯦꯅꯦ ꯅꯪꯅ ꯅꯤꯡꯁꯤꯡꯂꯤꯕꯁꯤ
Mayagi parents ki anniversary di ningchingba aduga atopadi amta ningchingdabra haiduna hare karibu ningchingduno ne haiduna mahaksu khanduna lekhiba tanjaduda abigi mamagi kumon thoi habisi ningchingai madurigi mahaksu khangni ningjangatuna ai sauba yade aisu ngarangdo mayaga mamagi moigi wedding anniversary duda chalubani aduga luhongmai wafam ase tanja charani haiduna mafam adura hodolubani aisu kawba habdo oikhre sauba yade ko haiduna hare aisu kawre ado nangsu ngonda nisingapa yaina haiduna hare wahai rata matamda abina mamangai matamda aina nangonda nomta nisingkhibrane nang asi pung hongeda haiduna hare wahai rata matamda somla kanati wasusu as aije kawkhibani nang waruran haiduna hare madigi sati sawaltuna yare nang yo wathi warin mutani nang ne thok thaki wari myam bisalkano akoina thajagadam nati haiduna hare wahai rata matamda wasusu yare satis nang yo wado kanmali haiduna hare maduda satisna kanbai walatini nangna nupi ama thengnerubadagi namanabasing asibu loina kawba natro nupi duna loire haiduna khanjariba natra haiduna hare wahailu taraba matamda wasuna abibu themjaraduna nangsu mahana ngalibase thajagano mahachu ngalingba hete pangana ngalibani madurigi abisu mafam madurigi sawduna thulpa tanjaduda wasuna mahaki makulatubu pariduna kaino bai kasulitaba wa masa asira nangna suyamna sawribasibo madura abinare kasulitaba wa ngasigi numida sida natro ekoi marup sanakibado madurigi mafam madura sa chengchelutuna nakoi khanarappa tare alu tapthaw haiduna hare mamanab kausina beer eng thakchira nakoi yam sawgatpa male haiduna hare maduda mo satyana hare poro wasusulu hongdoredana celebrate tawgadamni kaino haiduna achakpa mai yadura gi hapakpagi type thokhi madurigi wasuna sawatuna bottle ma paiduna satyada langi adubu panbudi palhodre madigi wasuna hare yaraba phare alu taragadine hapta amutine ai mahako nanaroi nakoi gadumak loinaduna leiradabani haiduna hare wahailu taruba matamda abinare akoina haribase nang karino habsi gyan tadraba male akoina ngangmana ama nangna lokshinbana ama aduga khoi phare mayase nangi damukta maruwai habse aisu khangi madu aina yadi habsu natti yengu akoisi nanga angang mari ngai di loinarakpani nangdi hongle adubu akoidi hongamoi wahailu taruba matamda wasuna karino nangna haringise madide abinare nangne thaina lere mongongdo madudi oidre masi nangna yagira natragana yaroida adubu masi achumbani madai sa sangjel tunare yariga troge masi wasi to wasi madai devina kaidobi doktino nangsu ayi mafam dare targadi khangadamni madro wasuna ware hoine maduni ne ni haise aisu hari basini nangsu ayi mafam dare targadi khangadamni yango aisu mahaka nuksinare lohongdore mahaka matam khara loine basibu kyam karagine yango nangi puchidane nupi malala kanda nangsu khangani nangsu masigi phiba masika chamana duribani madai devina yamlo waron hare aina khalupadi marup haibasina sangsaragi khwadiga thoibani haiduna khalubani aduga nangna haribasnadi marup haiba marup basidi karigumba miyoiba magi punsida nupi lagtri phawbadi adumu leini aduga nupi lag taragadi marup basi leiro haibnatra madigi wasunare yarika troge bai practical oiba wakhara sungangsi wa khudimaki limit kharadi leinabani yunga miyoiba mana miyoiba mada mahaki punsi sikaramna hingadabno haibasi ta pahunglapnati ai bujoiba taragadi aisu aina hinjaningba mungda adumak hingbata banatapara madurigi abisu sawduna phare alu targadi nangsu nangi pusido hingo adu targadi aisu ai pusi hinglurage haduna mahak mafam maduri thole numit aduda avina wasuda sawgi bagi mong ase mahaki masak phawa yining khidabagi khusaw aduda sawkhibani mata wasumna mamanabani do nongnini paw phonglakide wasusu samudra mapada relbaduna mamang thaki matamda mamanabani do karamna nusinarakhibano amusung loinakhibano habito nisingduna lerami mahom madura angangani yamla luna tinaduna sanaduna leibagi mongadu urba matamda mahaki thamoida kaihoba haibdo waikhi asuk kureba matamasi mahak mathanta leikidabani adubu ngasidi mahak mapang yaudraba naitom taraba chiglaga chammanakhi madidi mafam madura sai amasung satyabu mahana kawi kadobi kauribno haiduna hangbu matamda basun hari mahaki thamoido nungaira maro aina mahapu sawankre maga waisana ruse haiduna hari wairuta matamda sanara sukana roi mahak chekre haiduna hari kadai haiduna hangi madasai hare khangli daisu mahaki mapanadi mafam masidagi punsi chupagi chakrapani haiduna hare wahil tarba matamda somna kandadi wasudi ngakpuna kam thenki madigi wasuna hare mahal tori pasakaino aina mangonda pana yamna lale hajaba tarakasu kasuri tabu wasila mahak sauduna aibu thadotuna chalibani ne mahaladi maruki matangda yamna phaja wahai kyamro hai masira mahal marup sana bahari pase Madura Satyana, Madu Wadana Tikatro Hatanari, Masimani Kano Hydra Wasunari, Maulalinga Kandana hit the lapa, Aduga, Channing Matam than a hit the chatpa, Masibu Yabro.
ꯃꯁꯤꯗꯒꯤ ꯃꯔꯨꯞ ꯑꯅꯤꯒꯤ ꯃꯔꯛꯇ ꯏꯒꯣ ꯂꯥꯛꯄ ꯍꯥꯏꯕꯗꯨ ꯑꯣꯏꯈꯤ ꯑꯃꯁꯨꯡ ꯋꯥꯁꯨꯁꯨ ꯃꯍꯥꯛꯄꯨ ꯀꯧꯔꯣꯏ ꯍꯥꯏꯗꯨꯅ ꯂꯦꯞꯈꯤ ꯑꯃꯁꯨꯡ ꯁꯣꯝ ꯅꯥꯀꯟꯗ ꯑꯕꯤꯁꯨ ꯃꯍꯥꯛꯀ ꯑꯃꯨꯛ ꯍꯟꯅ ꯊꯦꯡꯅꯔꯔꯣꯏꯗꯕꯅꯤ ꯍꯥꯏꯗꯨꯅ ꯆꯠꯈꯤ ꯃꯇꯧ ꯑꯁꯨꯝꯅ ꯑꯕꯤꯁꯨ ꯏꯇꯂꯤꯗ ꯆꯠꯈꯤ ꯑꯃꯁꯨꯡ ꯆꯍꯤ 4 ꯐꯥꯎꯕꯗꯤ ꯄꯥꯎ ꯐꯥꯎꯅꯗꯕꯤꯗ ꯂꯩꯈꯤꯕꯅꯤ ꯑꯗꯨꯒ ꯋꯥꯁꯨꯁꯨ ꯀꯔꯤꯝꯇ ꯍꯥꯏꯔꯛꯇꯕꯤꯗ ꯑꯗꯨꯃꯛ ꯂꯩꯈꯤ ꯃꯇꯧ ꯑꯁꯨꯝꯅ ꯌꯥꯝꯅ ꯂꯨꯅ ꯇꯤꯟꯅꯕ ꯃꯔꯨꯞ ꯑꯁꯤ ꯅꯨꯄꯤꯒꯤ ꯍꯥꯛꯇꯛꯇꯒꯤ ꯀꯥꯏꯅꯈꯤ ꯃꯈꯣꯏ ꯑꯅꯤꯁꯤ ꯑꯃꯨꯛ ꯍꯟꯖꯤꯟꯅꯔꯛꯄ꯭ꯔꯥ ꯍꯥꯏꯕꯗꯤ ꯑꯃꯨꯛ ꯇꯤꯟꯅꯔꯛꯄ꯭ꯔꯥ ꯅꯠꯇ꯭ꯔꯒꯅ ꯇꯤꯟꯅꯔꯛꯇꯕ꯭ꯔꯥ ꯍꯥꯏꯕꯁꯤ ꯃꯈꯥ ꯇꯥꯕ ꯄꯥꯔꯠꯇ ꯃꯌꯥꯝꯅ ꯈꯪꯕꯤꯒꯅꯤ ꯄꯥꯔꯠ 3 ꯊꯣꯛꯑꯦ ꯍꯥꯏꯗꯨꯅ ꯃꯌꯥꯝꯅ ꯁꯥꯎꯕꯤꯒꯅꯨ ꯄꯥꯔꯠ ꯑꯁꯤ ꯈꯥꯏꯗ ꯇꯥꯔꯒꯗꯤ ꯌꯥꯝꯅ ꯁꯥꯡꯗꯣꯔꯦ ꯃꯔꯝ ꯑꯗꯨꯅ ꯃꯈꯥꯒꯤ ꯄꯥꯔꯠ ꯑꯁꯤ ꯉꯥꯏꯕꯤꯔꯝꯃꯨ ꯊꯥꯒꯠꯆꯔꯤ